ꯃꯌꯥꯝꯕꯨ ꯁꯦꯡꯆꯨꯋꯔꯤ ꯇꯦꯕꯔꯅꯦꯀꯜ ꯅꯩꯅꯕꯒꯤ ꯊꯧꯔꯝ ꯑꯁꯤꯗ ꯇꯔꯥꯝꯅ ꯑꯣꯛꯆꯔꯤ꯫ ꯑꯩꯈꯣꯏꯅ ꯃꯃꯥꯡꯗ ꯇꯦꯕꯔꯅꯦꯀꯜ ꯑꯃꯁꯨꯡ ꯃꯁꯤꯒꯤ ꯍꯤꯁꯇ꯭ꯔꯤ ꯀꯃꯥꯏꯅ ꯂꯥꯛꯈꯤꯕꯅꯣ ꯍꯥꯏꯕꯗꯨꯒꯤ ꯃꯔꯝꯗ ꯅꯩꯅꯈ꯭ꯔꯦ꯫ ꯃꯔꯨꯑꯣꯏꯅ ꯃꯣꯖꯦꯁꯀꯤ ꯃꯇꯝꯗ ꯁꯥꯈꯤꯕ ꯑꯩꯈꯣꯏꯅ ꯇꯦꯕꯔꯅꯦꯀꯜ ꯐꯤꯈꯟ, ꯑꯩꯈꯣꯏꯅ ꯁꯦꯡꯆꯨꯋꯔꯤ ꯑꯁꯦꯡꯕ ꯃꯐꯝ ꯑꯁꯤ ꯁꯔꯒꯗ ꯂꯩꯔꯤꯕ ꯏꯁꯣꯔꯒꯤ ꯂꯥꯏꯁꯪ ꯁꯦꯡꯆꯨꯋꯔꯤ ꯑꯗꯨꯒ ꯆꯞ ꯃꯥꯟꯅꯅ ꯁꯦꯝꯕꯅꯤ, ꯑꯗꯨꯒꯤ ꯄꯦꯇꯔꯟ ꯂꯧꯔ ꯁꯦꯝꯕꯅꯤ ꯍꯥꯏꯕꯗꯨꯒꯤ ꯃꯔꯝꯗ ꯑꯩꯈꯣꯏꯅ ꯊꯝꯈ꯭ꯔꯦ꯫ ꯃꯈꯥ ꯇꯥꯅ ꯑꯃꯨꯛ ꯑꯩꯈꯣꯏꯅ ꯉꯁꯤ ꯃꯔꯨꯑꯣꯏꯅ ꯃꯥꯒꯤ ꯀꯣꯔꯠ, ꯍꯥꯏꯗꯤ ꯃꯥꯒꯤ ꯁꯨꯃꯥꯡ, ꯃꯥꯒꯤ ꯑꯀꯣꯏꯕꯁꯦ ꯀꯔꯤꯅ ꯈꯜꯂꯤ ꯍꯥꯏꯕ ꯑꯗꯨꯒꯤ ꯃꯔꯝꯗ ꯑꯩꯈꯣꯏ ꯌꯦꯡꯃꯤꯟꯅꯁꯤ꯫ ꯑꯗꯨꯒ ꯃꯁꯤꯒꯤ ꯃꯔꯨꯑꯣꯏꯕ ꯑꯥꯔꯊꯁꯤꯡ, ꯃꯁꯤꯗꯒꯤ ꯏꯁꯣꯔꯅ ꯑꯩꯈꯣꯏꯗ ꯀꯔꯤ ꯈꯪꯍꯟꯅꯤꯡꯉꯤ ꯍꯥꯏꯕꯗꯨ ꯑꯩꯈꯣꯏꯅ ꯈꯔ ꯌꯦꯡꯃꯤꯟꯅꯁꯤ꯫ ꯑꯍꯥꯟꯕꯗ ꯑꯩꯈꯣꯏ ꯏꯁꯣꯔꯗ ꯄ꯭ꯔꯊꯅꯥ ꯇꯧꯁꯤ꯫ ꯁꯔꯒ ꯃꯥꯂꯦꯝ ꯄ꯭ꯔꯤꯊꯤꯕꯤꯕꯨ ꯁꯦꯝꯕꯤꯕ ꯏꯉꯝ ꯉꯝꯕ ꯏꯄꯥ, ꯌꯥꯝ ꯊꯥꯒꯠꯆꯔꯦ꯫ ꯏꯄꯥ, ꯑꯩꯈꯣꯏꯅ ꯃꯇꯧ ꯀꯔꯝꯅ ꯑꯩꯈꯣꯏꯅ ꯑꯔꯥꯡ ꯈꯨꯕꯝ ꯐꯪꯒꯅꯤ? ꯅꯍꯥꯛꯀꯤ ꯒꯣꯁꯄꯦꯜꯒꯤ ꯑꯐꯕ ꯋꯥꯄꯥꯎꯒꯤ ꯈꯨꯗꯤꯡꯃꯛ ꯑꯁꯦ ꯏꯄꯥ, ꯅꯍꯥꯛꯅ ꯁꯦꯡꯆꯨꯋꯔꯤ ꯗꯣꯛꯇ꯭ꯔꯤꯟ ꯑꯁꯤꯒꯤ ꯃꯄꯥꯟꯅ ꯂꯣꯏꯅ ꯍꯥꯟꯅ ꯁꯤꯝꯕꯣꯜ ꯑꯣꯏꯅ ꯑꯩꯈꯣꯏꯗ, ꯇꯥꯏꯞ ꯑꯣꯏꯅ ꯑꯩꯈꯣꯏꯗ ꯂꯣꯏꯅ ꯇꯥꯛꯄꯤ ꯍꯥꯏꯕꯁꯦ ꯈꯪꯍꯟꯕꯤꯕ ꯑꯁꯤꯒꯤꯗꯃꯛ ꯊꯥꯒꯠꯆꯔꯤ꯫ ꯃꯔꯨꯑꯣꯏꯅ ꯑꯩꯈꯣꯏꯅ ꯀꯣꯔꯠ ꯑꯁꯤꯒꯤ ꯃꯔꯝꯗ ꯅꯩꯅꯒꯗꯧꯔꯤ꯫ ꯃꯁꯤꯗ ꯅꯍꯥꯛꯅ ꯕꯣꯔ ꯄꯤꯅꯕꯤꯌꯨ ꯏꯄꯥ꯫ ꯅꯍꯥꯛꯅ ꯈꯪꯍꯟꯅꯤꯡꯉꯤꯕ ꯑꯆꯨꯝꯕ ꯈꯨꯗꯤꯡꯃꯛ ꯑꯗꯨ ꯃꯁꯤꯒꯤ ꯃꯄꯥꯟꯅ ꯑꯩꯈꯣꯏꯗ ꯀꯔꯤ ꯇꯥꯛꯅꯤꯡꯉꯤ ꯍꯥꯏꯕꯗꯨ ꯑꯩꯈꯣꯏꯗ ꯐꯖꯅ ꯈꯪꯍꯟꯕꯤꯌꯨ, ꯄꯥꯞ ꯆꯦꯜꯂꯕ ꯅꯥꯏꯕ ꯁꯤꯟꯅꯕꯤꯌꯨ꯫ ꯑꯩꯅ ꯉꯥꯡꯕ ꯈꯨꯗꯤꯡꯁꯨ ꯅꯍꯥꯛꯀꯤ ꯑꯅꯤꯡꯕꯒꯤ ꯃꯇꯨꯡ ꯏꯟꯅ ꯑꯣꯏꯍꯟꯕꯤꯌꯨ꯫ ꯇꯥꯔꯤꯕ ꯏꯆꯤꯟ ꯏꯅꯥꯎ ꯈꯨꯗꯤꯡꯗꯁꯨ ꯅꯍꯥꯛꯀꯤ ꯃꯄꯥꯟ ꯅꯥꯏꯗꯕ ꯕꯣꯔ ꯄꯤꯕꯤꯗꯨꯅ ꯃꯁꯤꯒꯤ ꯑꯆꯨꯝꯕꯁꯦ ꯈꯪꯍꯟꯕꯤꯌꯨ꯫ ꯄ꯭ꯔꯚꯨ ꯖꯤꯁꯨ ꯈ꯭ꯔꯤꯁꯇꯒꯤ ꯃꯤꯡꯗ ꯈꯨꯔꯨꯝꯖꯔꯤ꯫ ꯑꯃꯦꯟ꯫ ꯑꯩꯈꯣꯏ ꯑꯍꯥꯟꯕꯗ ꯁꯥꯝ 73ꯒꯤ 13ꯗ ꯍꯥꯏ, "Thy way, O God, is in the sanctuary." ꯏꯁꯣꯔ, ꯅꯪꯒꯤ ꯂꯝꯕꯤꯗꯤ ꯁꯦꯡꯆꯨꯋꯔꯤꯗ, ꯑꯁꯦꯡꯕ ꯃꯐꯝꯗ ꯂꯩ ꯍꯥꯏ꯫ "Who is so great a God as our God?" ꯑꯩꯈꯣꯏꯒꯤ ꯏꯁꯣꯔꯒꯨꯝꯅ ꯑꯆꯧꯕ ꯏꯁꯣꯔ ꯀꯅꯥ ꯂꯩ ꯍꯥꯏ꯫ ꯃꯁꯤꯗ ꯃꯌꯦꯛ ꯁꯦꯡꯅ ꯈꯪꯉꯤ ꯍꯥꯏ꯫ ꯃꯁꯤꯗ ꯇꯥꯛꯂꯤꯕꯗꯤ ꯀꯔꯤꯅꯣ? ꯏꯁꯣꯔꯒꯤ ꯂꯝꯕꯤ ꯑꯁꯦ ꯀꯗꯥꯏꯗ ꯎꯏ ꯍꯥꯏꯕꯁꯤ ꯁꯦꯡꯆꯨꯋꯔꯤ ꯃꯅꯨꯡꯗꯒꯤ ꯎꯒꯅꯦꯕ꯫ ꯑꯩꯈꯣꯏꯅ ꯆꯠꯀꯗꯕ ꯑꯔꯥꯡ ꯈꯨꯕꯝꯒꯤ ꯂꯝꯕꯤ ꯑꯁꯦ ꯁꯦꯡꯆꯨꯋꯔꯤ ꯃꯅꯨꯡꯗ ꯑꯣꯏ꯫ ꯖꯣꯟ 14ꯒꯤ 6ꯇ ꯄ꯭ꯔꯚꯨꯅ ꯍꯥꯏ, "I am the way, the truth and life" ꯍꯥꯏꯕꯅꯤ꯫ ꯑꯗꯨꯅ ꯑꯆꯨꯝꯕ ꯂꯝꯕꯤ, ꯑꯩꯈꯣꯏꯅ ꯁꯔꯒꯒꯤ ꯑꯔꯥꯡ ꯈꯨꯕꯝꯒꯤ ꯂꯝꯕꯤ, ꯏꯁꯣꯔꯒꯤ ꯁꯤꯡꯍꯥꯁꯟ ꯐꯪꯒꯗꯕ ꯂꯝꯕꯤ ꯑꯗꯨ ꯀꯅꯥꯒꯤ ꯃꯄꯥꯟꯅ ꯐꯪꯒꯅꯤ, ꯀꯅꯥꯒꯤ ꯃꯄꯥꯟꯅ ꯐꯖꯅ ꯇꯝꯕ ꯐꯪꯒꯗꯒꯦ ꯍꯥꯏꯕꯗ, ꯑꯩꯈꯣꯏꯅ ꯁꯦꯡꯆꯨꯋꯔꯤ, ꯏꯁꯣꯔꯒꯤ ꯂꯥꯏꯁꯪ ꯑꯁꯤꯗꯒꯤ ꯑꯩꯈꯣꯏꯅ ꯇꯝꯕ ꯉꯝꯒꯅꯦꯕ꯫ ꯑꯗꯨꯒꯤꯗꯃꯛꯇꯅꯦ ꯑꯩꯈꯣꯏꯅ ꯁꯦꯡꯆꯨꯋꯥꯔꯤ ꯗꯣꯛꯇ꯭ꯔꯤꯟ ꯑꯁꯤ ꯅꯩꯅꯔꯤꯕꯁꯦ꯫ ꯕꯥꯏꯕꯜꯒꯤ ꯗꯣꯛꯇ꯭ꯔꯤꯟ ꯈꯨꯗꯤꯡꯃꯛ ꯍꯥꯏꯔꯤꯕ ꯁꯦꯡꯆꯨꯋꯥꯔꯤ ꯗꯣꯛꯇ꯭ꯔꯤꯟ ꯑꯁꯤꯗꯒꯤ ꯌꯨꯝꯐꯝ ꯑꯣꯏꯕꯅꯤ꯫ ꯑꯩꯈꯣꯏꯅ ꯑꯔꯤꯕ ꯋꯥꯔꯦꯞꯅꯕ ꯅꯠꯇ꯭ꯔꯒ ꯅ꯭ꯌꯨ ꯇꯦꯁꯇꯥꯃꯦꯟ, ꯍꯣꯜ ꯕꯥꯏꯕꯜꯁꯦ ꯑꯩꯈꯣꯏꯅ ꯐꯖꯅ ꯃꯃꯨꯠ ꯇꯥꯅ ꯈꯪꯒꯦ ꯍꯥꯏꯔꯕꯗꯤ, ꯃꯁꯤꯒꯤ ꯗꯣꯛꯇ꯭ꯔꯤꯟ, ꯃꯁꯤꯒꯤ ꯁꯤꯝꯕꯣꯜ ꯑꯣꯏꯅ ꯇꯥꯛꯄꯤꯔꯤꯕ ꯏꯖꯔꯦꯜ ꯃꯆꯥꯁꯤꯡꯗ ꯏꯖꯤꯞꯇꯒꯤ ꯄꯨꯊꯣꯛꯈ꯭ꯔꯕ ꯃꯇꯨꯡꯗ ꯇꯥꯛꯄꯤꯔꯤꯕ ꯃꯁꯤꯒꯤ ꯁꯦꯡꯆꯨꯋꯥꯔꯤ ꯇꯦꯕꯔꯅꯦꯀꯜꯒꯤ ꯊꯕꯛꯁꯤꯡ ꯑꯁꯤ ꯑꯩꯈꯣꯏꯅ ꯈꯪꯕ ꯌꯥꯝꯅ ꯃꯊꯧ ꯇꯥꯏ꯫ ꯁꯥꯝ 11ꯒꯤ 3ꯗ ꯍꯥꯏ, "If the foundation be destroyed, what can the righteous do?" ꯑꯗꯨꯅ ꯌꯨꯝꯐꯝ ꯑꯗꯣ ꯑꯩꯈꯣꯏꯅ ꯊꯨꯒꯥꯏꯈꯤꯕ ꯇꯥꯔꯒꯗꯤ ꯙꯔꯃ ꯆꯦꯟꯕꯅ ꯀꯔꯤ ꯇꯧꯒꯅꯤ? ꯑꯩꯈꯣꯏ ꯈ꯭ꯔꯤꯁꯇꯤꯌꯥꯟꯒꯤ ꯐꯥꯎꯟꯗꯦꯁꯟ, ꯑꯩꯈꯣꯏꯒꯤ ꯊꯥꯖꯕꯒꯤ ꯐꯥꯎꯟꯗꯦꯁꯟ ꯑꯁꯦ ꯑꯩꯈꯣꯏꯅ ꯁꯦꯡꯆꯨꯋꯥꯔꯤ ꯗꯣꯛꯇ꯭ꯔꯤꯟ ꯑꯁꯤꯗ ꯁꯦꯝꯕꯅꯤ꯫ ꯃꯁꯤꯗ ꯕꯥꯏꯕꯜꯒꯤ ꯗꯣꯛꯇ꯭ꯔꯤꯟ ꯈꯨꯗꯤꯡꯃꯛ ꯂꯣꯏꯅ ꯌꯥꯎꯋꯦ꯫ ꯑꯔꯥꯟ ꯈꯨꯕꯝ ꯃꯔꯨꯑꯣꯏꯅ ꯃꯁꯤꯗ ꯌꯥꯎꯔꯤꯕꯁꯦ ꯑꯩꯈꯣꯏ ꯃꯤꯑꯣꯏꯕꯁꯦ ꯀꯃꯥꯏꯅ ꯀꯟꯕꯤꯒꯅꯤ ꯍꯥꯏꯕꯗꯨꯒꯤ ꯃꯔꯝꯗ, ꯀꯟꯕꯤꯕ ꯃꯇꯝꯗ ꯀꯔꯤ ꯀꯔꯤ ꯗꯔꯀꯥꯔ ꯂꯩ ꯍꯥꯏꯕꯁꯦ ꯃꯁꯤꯒꯤ ꯁꯦꯡꯆꯨꯋꯥꯔꯤ ꯗꯣꯛꯇ꯭ꯔꯤꯟ ꯑꯁꯤꯗ ꯃꯆꯥ ꯇꯥꯅ ꯐꯖꯅ ꯏꯔꯤ꯫ ꯑꯩꯈꯣꯏꯅ ꯃꯊꯪ ꯃꯅꯥꯎ ꯅꯥꯏꯅ ꯅꯩꯅꯖꯔꯛꯀꯅꯤ꯫ ꯃꯥꯒꯤ ꯐꯔꯅꯤꯆꯔꯁꯤꯡ, ꯃꯗꯨꯗ ꯌꯥꯎꯔꯤꯕ ꯀꯔꯤ ꯀꯔꯥ ꯍꯥꯏꯕ ꯑꯁꯤꯅꯆꯤꯡꯕ ꯑꯗꯨꯁꯨ ꯅꯩꯅꯔꯛꯀꯅꯤ꯫ ꯁꯤꯗ ꯁꯦꯡꯆꯨꯋꯥꯔꯤ ꯍꯥꯏꯕꯁꯦ ꯑꯩꯈꯣꯏꯅ ꯌꯥꯝꯅ ꯇꯦꯜꯂꯕ ꯑꯩꯈꯣꯏꯅ ꯄ꯭ꯔꯣꯐꯦꯁꯤ ꯃꯈꯜ ꯑꯃꯅꯤ꯫ ꯒꯣꯁꯄꯦꯜꯒꯤ ꯄ꯭ꯔꯚꯨ ꯖꯤꯁꯨ ꯈ꯭ꯔꯤꯁꯇꯒꯤ ꯁꯨꯞꯆꯜꯂꯒ ꯏꯕ ꯑꯇꯦꯟꯕ ꯄ꯭ꯔꯣꯐꯦꯁꯤ ꯃꯈꯜ ꯑꯃꯅꯤ꯫ ꯃꯁꯤꯗꯩꯗ ꯑꯩꯈꯣꯏꯅ ꯏꯁꯣꯔꯒꯤ ꯑꯐꯕ ꯄꯥꯎꯁꯦ, ꯃꯥꯒꯤ ꯁꯦꯡꯆꯨꯋꯥꯔꯤꯒꯤ ꯊꯕꯛ ꯊꯧꯔꯝꯁꯤꯡ, ꯃꯥꯒꯤ ꯃꯊꯧ ꯇꯧꯔꯤꯕ ꯑꯁꯤꯗ ꯂꯩꯔꯤꯕ ꯐꯔꯅꯤꯆꯔ ꯈꯨꯗꯤꯡꯃꯛ ꯑꯗꯨꯅ ꯏꯁꯣꯔꯒꯤ ꯑꯐꯕ ꯋꯥꯄꯥꯎ, ꯄ꯭ꯔꯚꯨ ꯖꯤꯁꯨ ꯈ꯭ꯔꯤꯁꯇꯒꯤ ꯑꯐꯕ ꯋꯥꯄꯥꯎꯁꯦ ꯏꯂꯨꯁꯇ꯭ꯔꯦꯠ ꯇꯧꯔꯒ ꯁꯟꯗꯣꯛꯅ ꯃꯁꯤ ꯈꯨꯗꯝ ꯄꯤꯔꯒ, ꯑꯩꯈꯣꯏꯅ ꯁꯤꯝꯕꯣꯜ ꯑꯣꯏꯅ ꯄꯤꯔꯒ ꯐꯖꯅ ꯇꯥꯛꯄꯅꯦꯕ ꯃꯁꯦ꯫ ꯑꯗꯨꯅ ꯍꯥꯏꯔꯤꯕ ꯑꯁꯤ, ꯃꯁꯤꯒꯤ ꯐꯥꯎꯟꯗꯦꯁꯟꯗꯤ ꯀꯅꯥꯅꯣ? ꯄ꯭ꯔꯚꯨ ꯖꯤꯁꯨ ꯈ꯭ꯔꯤꯁꯇꯅꯤ꯫ ꯃꯗꯨꯗ ꯃꯁꯤꯗ ꯍꯣꯜ ꯁꯤꯁꯇꯦꯝꯁꯤꯗ ꯇꯥꯏꯞ ꯑꯣꯏꯅ ꯄꯤꯔꯤꯕ ꯃꯥꯒꯤ ꯁꯤꯝꯕꯣꯜ ꯈꯨꯗꯤꯡꯃꯛ ꯑꯁꯦ ꯏꯁꯣꯔꯒꯤ ꯒꯣꯁꯄꯦꯜ ꯑꯗꯨꯕꯨ ꯑꯩꯈꯣꯏꯅ ꯑꯔꯥꯟ ꯈꯨꯕꯝ ꯀꯟꯕꯤꯒꯅꯤ ꯍꯥꯏꯕ ꯑꯗꯨꯗ ꯌꯨꯝꯐꯝ ꯑꯣꯏꯈꯤꯕ ꯑꯗꯨꯒꯨꯝꯕ ꯒꯣꯁꯄꯦꯜ ꯑꯗꯨꯒꯤ ꯄ꯭ꯂꯥꯟꯅꯦꯕ꯫ ꯑꯗꯨꯅ ꯃꯥꯒꯤ ꯁꯦꯀ꯭ꯔꯤꯐꯥꯏꯁ ꯈꯨꯗꯤꯡꯃꯛ ꯍꯥꯏꯕꯁꯤꯅ ꯈ꯭ꯔꯤꯁꯇꯒꯤ ꯀ꯭ꯔꯣꯁꯇ ꯁꯤꯕꯤꯈꯤꯕꯗꯨ ꯎꯠꯂꯦꯕ꯫ ꯁꯦꯡꯆꯨꯋꯥꯔꯤꯒꯤ ꯁꯦꯀ꯭ꯔꯤꯐꯥꯏꯁ ꯑꯩꯈꯣꯏꯅ ꯅꯨꯡꯇꯤꯒꯤ ꯌꯥꯎ ꯀꯠꯄ, ꯆꯍꯤꯒꯤ ꯀꯠꯄ ꯂꯩ, ꯍꯥꯏꯔꯤꯕ ꯑꯁꯤꯅ ꯎꯠꯂꯦꯕ꯫ ꯑꯩꯈꯣꯏꯅ ꯖꯨꯕꯤꯂꯤꯒꯤ ꯃꯈꯣꯜ ꯂꯥꯎꯕ ꯃꯇꯝꯗꯁꯨ ꯑꯩꯈꯣꯏꯅ ꯈꯪꯉꯦ, ꯃꯔꯝꯗꯤ ꯃꯍꯥꯛꯀꯤ ꯃꯃꯤꯡꯁꯦ ꯂꯥꯎꯊꯣꯛꯄꯅꯤ ꯍꯥꯏꯕꯁꯦ ꯃꯁꯤꯅꯦ꯫ ꯃꯥꯒꯤ ꯑꯁꯦꯡꯕ ꯂꯝꯆꯠ ꯑꯗꯨ ꯃꯁꯤꯗ ꯎꯠꯂꯤ ꯍꯥꯏꯕꯁꯤꯅꯦꯕ꯫ ꯑꯗꯨꯅ ꯑꯩꯈꯣꯏꯅ ꯐꯖꯅ ꯑꯩꯈꯣꯏꯅ ꯌꯦꯡꯁꯤ, ꯒꯣꯁꯄꯦꯜꯒꯤ ꯃꯔꯝꯗ ꯈꯪꯒꯦ ꯍꯥꯏꯔꯒꯗꯤ ꯑꯩꯈꯣꯏꯅ ꯁꯦꯡꯆꯨꯔꯤꯁꯦ ꯐꯖꯅ ꯅꯩꯅꯕ ꯇꯥꯏ꯫ ꯃꯗꯨ ꯃꯇꯝꯗꯨꯗ ꯑꯩꯈꯣꯏꯅ ꯈꯪꯕ ꯉꯝꯒꯅꯤ꯫ ꯑꯩꯈꯣꯏ ꯃꯈꯥꯗ ꯑꯃꯨꯛ ꯆꯪꯁꯤꯜꯂꯁꯦ꯫ ꯀꯣꯔꯠ, ꯃꯥꯒꯤ ꯁꯨꯃꯥꯡ ꯑꯃ ꯂꯩ꯫ ꯑꯩꯈꯣꯏꯅ ꯉꯁꯤꯒꯤ ꯆꯦꯞꯇꯔꯁꯦ ꯑꯩꯈꯣꯏꯅ ꯑꯦꯛꯁꯣꯗꯁ 27ꯒꯤ 9 ꯇꯨ 18 ꯃꯗꯨꯗꯒꯤ ꯑꯩꯈꯣꯏꯅ ꯂꯧꯊꯣꯛꯆꯕꯅꯤ꯫ ꯃꯁꯤ ꯅꯈꯣꯏꯅ ꯐꯖꯅ ꯄꯥꯕꯤꯌꯨ꯫ ꯃꯅꯤꯄꯨꯔꯤ ꯕꯥꯏꯕꯜꯗ ꯑꯩꯈꯣꯏꯅ ꯒꯨꯒꯜꯗ ꯌꯥꯎꯕ ꯑꯦꯞ ꯑꯗꯨꯗ ꯐꯖꯅ ꯄꯥꯕꯤꯌꯨ, ꯐꯪꯕ꯫ ꯃꯗꯨꯗ ꯃꯁꯤꯒꯤ ꯃꯔꯝꯗ ꯐꯖꯅ ꯁꯟꯗꯣꯛꯅ ꯏ, ꯏꯆꯤꯟ ꯏꯅꯥꯎꯁꯤꯡ꯫ ꯑꯗꯨꯅ ꯈꯪꯗꯕ ꯀꯌꯥ, ꯑꯅꯧꯕ ꯇꯥꯝ ꯃꯌꯥꯝ ꯈꯪꯗꯕ ꯀꯌꯥꯗꯣ ꯃꯁꯤꯗ ꯃꯌꯦꯛ ꯁꯦꯡꯅ ꯈꯪꯕ ꯉꯝꯒꯅꯤ꯫ ꯑꯗꯣ ꯑꯩꯁꯨ ꯑꯩ ꯑꯗꯨꯝ ꯄꯥꯖꯔꯛꯀꯦ ꯃꯁꯤꯗ꯫ ꯑꯩꯈꯣꯏꯅ ꯏꯪꯂꯤꯁꯇꯒꯤ ꯑꯗꯨꯝ ꯄꯥꯒꯦ꯫ ꯑꯗꯨ ꯅꯈꯣꯏ ꯑꯗꯨꯝ ꯌꯦꯡꯕꯤꯌꯨ꯫ ꯃꯥꯒꯤ ꯀꯣꯔꯠ, ꯑꯩ ꯁꯝꯂꯞ ꯁꯝꯂꯞꯅ ꯍꯥꯏꯖꯒꯦ, ꯅꯈꯣꯏ ꯐꯖꯅ ꯄꯥꯕꯤꯌꯨ꯫ ꯀꯣꯔꯠ, ꯃꯥꯒꯤ ꯁꯨꯃꯥꯡ ꯑꯁꯦ 100 ꯀ꯭ꯌꯨꯕꯤꯠ ꯁꯥꯡꯒꯅꯤ꯫ ꯑꯩꯈꯣꯏꯅ ꯅꯣꯔꯠꯀ ꯁꯥꯎꯠꯀ ꯑꯅꯤꯃꯛꯇ 100 ꯀ꯭ꯌꯨꯕꯤꯠ, ꯑꯗꯨꯒ ꯏꯁꯀ ꯋꯦꯁꯀꯗꯅ 50 ꯀ꯭ꯌꯨꯕꯤꯠ꯫ ꯍꯥꯏꯕꯗꯤ 100 ꯀ꯭ꯌꯨꯕꯤꯠ ꯍꯥꯏꯕꯁꯦ ꯏꯟꯆꯤ 18ꯅꯤ ꯀ꯭ꯌꯨꯕꯤꯠ ꯑꯃꯁꯦ, ꯑꯗꯨꯅ ꯐꯤꯠ 150 ꯁꯥꯡꯕ, 75 ꯄꯥꯛꯏ꯫ ꯃꯥꯒꯤ ꯑꯋꯥꯡꯕꯅ ꯑꯩꯈꯣꯏꯅ ꯀ꯭ꯌꯨꯕꯤꯠ 5, ꯍꯥꯏꯕꯗꯤ 7.5 ꯐꯤꯠꯁꯦ ꯋꯥꯡꯉꯤ꯫ ꯃꯥꯒꯤ ꯋꯥꯡꯕ ꯍꯥꯏꯕꯗꯤ ꯃꯥꯒꯤ ꯍꯣꯔꯦꯟ ꯈꯜꯂꯛꯀꯅꯤ ꯑꯈꯟꯕ ꯑꯗꯨꯒꯤ꯫ ꯑꯩꯈꯣꯏꯅ ꯑꯦꯛꯁꯣꯗꯁ 27ꯒꯤ 18ꯗ ꯍꯥꯏꯁꯦ, "The length of the court shall be 100 cubit and the breadth 50 cubit, 50 everywhere" ꯀꯣ꯫ "The height 5 cubits of fine linen, twin linen, and their sockets of brass" ꯍꯥꯏ꯫ ꯃꯁꯤꯗ ꯄꯜꯂꯤꯕꯁꯦ, ꯍꯥꯏꯗꯤ ꯃꯥꯒꯤ, ꯃꯁꯤꯕꯨ ꯈꯜꯂꯤꯕ ꯑꯩꯈꯣꯏꯅ ꯁꯤꯗꯩꯗ ꯑꯩꯈꯣꯏꯅ ꯀꯔꯅꯥꯠꯀꯨꯝꯕꯅꯦ ꯃꯁꯦ꯫ ꯑꯩꯈꯣꯏꯅ ꯀꯔꯅꯥꯠ ꯍꯥꯏꯔꯁꯨ ꯌꯥꯏ꯫ ꯃꯥꯒꯤ ꯈꯜꯂꯤꯕꯁꯦ ꯀꯔꯅꯥꯠꯁꯦ ꯃꯁꯤꯅꯦꯀꯣ, ꯃꯥꯒꯤ ꯐꯥꯏꯟ, ꯑꯗꯨꯅ ꯈꯨꯠꯅ ꯅꯣꯜꯂꯕ ꯂꯤꯅꯦꯟꯒꯤ ꯑꯗꯨꯅ ꯑꯣꯏꯒꯅꯤ꯫ ꯁꯣꯀꯦꯠ ꯍꯥꯏꯕꯁꯤꯅ ꯃꯥꯒꯤ ꯐꯥꯖꯤꯟꯅꯕ, ꯃꯥꯒꯤ ꯃꯈꯥꯗ ꯌꯨꯡꯅꯕ ꯐꯝꯕꯥꯛ, ꯑꯩꯈꯣꯏꯅ ꯈꯤꯟꯅꯕ, ꯃꯗꯨꯕꯨꯅ ꯑꯩꯈꯣꯏꯅ ꯄ꯭ꯔꯤꯊꯥꯏꯅ ꯁꯥꯕꯅꯤ ꯍꯥꯏꯕꯁꯦ ꯃꯁꯤ ꯂꯩꯔꯦ꯫ ꯃꯊꯪꯗ ꯑꯩꯈꯣꯏꯅ ꯍꯦꯡꯒꯤꯡꯁ, ꯃꯥꯒꯤ ꯌꯥꯟꯊꯔꯤꯕ, ꯃꯥꯒꯤ ꯈꯜꯂꯤꯕꯁꯤꯡ, ꯐꯤꯈꯟꯁꯤꯡ, ꯑꯗꯨꯒ ꯃꯥꯒꯤ ꯄꯤꯂꯔꯁꯤꯡ ꯑꯗꯨꯒꯤ ꯃꯔꯝꯗ ꯌꯦꯡꯁꯤ꯫ ꯍꯧꯖꯤꯛ 27ꯒꯤ 9, 10ꯗ ꯍꯥꯏ꯫ ꯃꯁꯤꯅ ꯍꯥꯏꯕꯒꯤ ꯃꯇꯨꯡꯗ ꯁꯥꯎꯠ ꯁꯥꯏꯠꯇ ꯑꯩꯈꯣꯏꯅ ꯈꯥ ꯊꯪꯕꯗ ꯃꯁꯤꯗ ꯍꯥꯏ, ꯅꯪꯅ ꯚꯔꯁ 9ꯗ ꯍꯥꯏ, ꯅꯍꯥꯛꯅ ꯇꯦꯕꯔꯅꯦꯀꯜ ꯑꯁꯤꯒꯤ ꯀꯣꯔꯠ ꯁꯦꯝꯒꯅꯤ꯫ ꯈꯥ ꯊꯪꯕ ꯅꯥꯀꯟꯗ ꯃꯥꯒꯤ ꯌꯥꯟꯊꯒꯗꯕ ꯀꯣꯔꯠꯀꯤꯁꯦ ꯑꯗꯨ ꯐꯖꯅ ꯑꯩꯈꯣꯏꯅ ꯁꯨꯡꯗꯣꯛꯂꯕ, ꯑꯗꯨꯒ ꯂꯤꯅꯦꯟꯒꯤ ꯑꯩꯈꯣꯏꯅ ꯈꯨꯠꯅ ꯅꯥꯏꯔꯕ ꯑꯗꯨꯒꯨꯝꯕ ꯑꯗꯨꯅ ꯁꯦꯝꯒꯅꯤ꯫ 100 ꯁꯥꯡꯅ, ꯀ꯭ꯌꯨꯕꯤꯠ 100 ꯁꯥꯡꯒꯅꯤ꯫ ꯑꯗꯨ ꯃꯥꯒꯤ ꯄꯤꯂꯔꯁꯤꯅ, ꯃꯗꯨꯒꯤ ꯄꯤꯂꯔꯁꯦ 20 ꯁꯣꯀꯦꯠꯁ ꯍꯥꯏꯒꯅꯤ, ꯑꯣꯐ ꯕ꯭ꯔꯥꯁ ꯍꯥꯏꯕꯅꯤ꯫ ꯃꯥꯒꯤ ꯁꯣꯀꯦꯠ ꯍꯥꯏꯗꯤ ꯄꯤꯂꯔ ꯌꯨꯡꯐꯝꯅꯤꯀꯣ꯫ The hooks of the pillars and the fillets shall be of silver. ꯑꯗꯨꯒ ꯃꯈꯣꯏꯒꯤ, ꯃꯥꯒꯤ ꯁꯣꯀꯦꯠꯁꯤꯡ ꯑꯗꯤ ꯃꯈꯥꯗ ꯌꯨꯡꯅꯕꯗꯨꯅ ꯃꯥꯒꯤ ꯄꯤꯂꯔ 20 ꯂꯩꯔꯅꯤ꯫ ꯃꯗꯨꯒꯤ ꯕ꯭ꯔꯥꯁ, ꯃꯥꯒꯤ ꯃꯈꯥ, ꯑꯩꯈꯣꯏꯅ ꯐꯝꯄꯥꯛ ꯍꯥꯏꯇꯥꯔꯦ, ꯑꯩꯈꯣꯏꯅ ꯃꯈꯨꯟ ꯌꯥꯎꯕ, ꯌꯨꯡꯐꯝ ꯌꯥꯎꯕ, ꯅꯈꯣꯏꯅ ꯄꯤꯛꯆꯔꯗ ꯑꯗꯨꯝ ꯌꯦꯡꯕꯤꯌꯨ, ꯑꯩꯒꯤ ꯁ꯭ꯀ꯭ꯔꯤꯟꯗ ꯑꯗꯨꯝ ꯌꯦꯡꯕꯤꯌꯨ꯫ ꯃꯁꯤ 20 ꯑꯃ ꯂꯩꯔꯅꯤ꯫ ꯑꯗꯨꯒ ꯃꯥꯒꯤ ꯍꯨꯛꯁ, ꯀꯣꯆꯤ ꯌꯥꯎꯔꯅꯤ, ꯀꯣꯆꯤ ꯄꯥꯜꯂꯅꯤ꯫ ꯑꯗꯨꯒ ꯃꯥꯒꯤ ꯐꯤꯂꯦꯠꯁ ꯍꯥꯏꯗꯤ ꯄꯤꯟ ꯑꯣꯏꯕ ꯌꯥꯏ, ꯅꯠꯇ꯭ꯔꯒ ꯑꯩꯈꯣꯏꯅ ꯐꯤꯅ ꯑꯩꯈꯣꯏꯅ ꯀꯅꯥꯠ ꯑꯃꯒ ꯀꯅꯥꯠ ꯑꯃꯒꯁꯦ ꯂꯪ ꯃꯇꯥꯏ ꯃꯇꯥꯏꯅ ꯀꯤꯁꯟꯅꯩ, ꯑꯗꯨꯒꯨꯝꯕꯅ ꯑꯣꯏꯒꯅꯤ꯫ ꯃꯁꯤꯅꯤ, ꯃꯁꯤꯃ ꯂꯩꯔꯦ꯫ ꯑꯗꯨꯅ ꯐꯤꯠ 100 ꯁꯥꯡꯉꯅꯤ꯫ ꯃꯥꯒꯤ ꯍꯦꯡꯒꯤꯡꯁꯦ ꯑꯃꯈꯛꯇ ꯑꯣꯏꯒꯅꯤꯀꯣ, ꯑꯁꯥꯡꯕ ꯀ꯭ꯌꯨꯕꯤꯠ 100 ꯁꯥꯡꯕ ꯑꯃ ꯌꯥꯟꯊꯒꯅꯤ꯫ ꯑꯗꯨ ꯃꯥꯒꯤ ꯑꯩꯈꯣꯏꯅ ꯊꯦꯠꯐꯝ ꯊꯦꯠꯐꯝ, ꯑꯗꯨ ꯃꯥꯒꯤ ꯍꯨꯛ ꯄꯥꯟꯒꯅꯤ, ꯍꯥꯏꯗꯤ ꯄꯤꯂꯔ 20 ꯂꯩꯔꯕꯅꯤꯅ ꯍꯨꯛ ꯄꯥꯟꯐꯝꯁꯦ, ꯃꯥꯒꯤ ꯊꯦꯠꯐꯝꯁꯦ 20 ꯂꯩꯐꯝ ꯊꯣꯛꯑꯦ꯫ ꯃꯁꯤꯅꯤ꯫ ꯑꯗꯨꯒ ꯃꯥꯒꯤ ꯀꯩꯅꯣ ꯁꯤꯜꯚꯔꯅ ꯑꯣꯏꯒꯗꯕꯅꯤ, ꯐꯤꯂꯦꯠꯁꯤꯡ ꯑꯗꯣ ꯄꯤꯟ, ꯑꯗꯨ ꯃꯥꯒꯤ ꯀꯩꯅꯣ ꯇꯧꯕꯁꯤꯡꯗꯣ ꯁꯤꯜꯚꯔꯒꯤ ꯑꯣꯏꯒꯗꯕꯅꯤ ꯍꯥꯏ, ꯄꯤꯟꯁꯤꯡꯗꯣ ꯃꯥꯒꯤ ꯐꯥꯖꯤꯟꯅꯕ꯫ ꯃꯁꯤ ꯅꯣꯔꯠ ꯁꯥꯏꯠꯇꯁꯨ ꯆꯞ ꯃꯥꯟꯅꯩ꯫ ꯅꯣꯔꯠ ꯁꯥꯏꯠꯇꯁꯨ ꯚꯔꯁ 11ꯗ ꯍꯥꯏ꯫ ꯅꯣꯔꯠ ꯁꯥꯏꯠꯇꯁꯨꯀꯣ, ꯑꯩ ꯌꯥꯝ ꯍꯥꯏꯔꯔꯣꯏ, ꯅꯣꯔꯠ ꯁꯥꯏꯠꯀ ꯃꯁꯤ ꯆꯞ ꯃꯥꯟꯅꯩ, ꯀꯩꯝꯇ ꯈꯦꯠꯅꯕ ꯂꯩꯇꯦ꯫ ꯑꯩꯈꯣꯏꯅ ꯋꯦꯁꯇ ꯑꯃꯨꯛ ꯌꯦꯡꯉꯁꯦ꯫ 27ꯒꯤ 12ꯇ, "For the breadth of the court on the west side shall be hangings of 50 cubit." ꯌꯥꯟꯊꯒꯗꯕ 50 ꯀ꯭ꯌꯨꯕꯤꯠꯀꯤ ꯑꯣꯏꯒꯅꯤ ꯍꯥꯏꯕꯅꯤ꯫ ꯑꯩꯈꯣꯏꯅ ꯋꯦꯁ ꯁꯥꯏꯠꯇꯗꯤ ꯅꯣꯡꯆꯨꯞ ꯃꯥꯏꯀꯩꯗ ꯃꯥꯒꯤ ꯄꯤꯂꯔ 10 ꯂꯩꯒꯅꯤ, ꯑꯗꯨꯒ ꯃꯥꯒꯤ ꯁꯣꯀꯦꯠ 10 ꯂꯩꯔꯅꯤ꯫ ꯄꯤꯂꯔ 10 ꯂꯩꯒꯅꯤ, ꯁꯣꯀꯦꯠ 10 ꯂꯩꯔꯒꯅꯤ꯫ ꯑꯗꯨꯅ ꯅꯣꯔꯠꯇ, ꯑꯩꯈꯣꯏꯅ ꯁꯥꯎꯠꯇ 20 ꯄꯤꯂꯔ, ꯑꯗꯨꯒ ꯅꯣꯔꯠꯇ 20, ꯑꯗꯨꯒ ꯋꯦꯁꯇ 10, 10 ꯀꯣ, ꯑꯗꯨ ꯄꯨꯟꯅ 50, ꯑꯗꯨꯒ ꯏꯁꯇ 10, ꯄꯤꯂꯔ 60 ꯂꯩꯒꯅꯦꯕ꯫ ꯃꯈꯣꯏ ꯍꯥꯏꯔꯤꯕ ꯄꯤꯂꯔꯁꯤꯡꯁꯦ ꯑꯩꯈꯣꯏꯅ ꯀ꯭ꯌꯨꯕꯤꯠ 5 5 ꯂꯥꯞꯅꯔꯒ ꯈꯤꯟꯕꯅꯤ꯫ ꯃꯈꯣꯏ ꯑꯃ ꯌꯨꯡꯒꯅꯤ ꯍꯥꯏꯕꯅꯤ, ꯌꯨꯡꯒꯗꯕꯅꯤ꯫ ꯏꯁꯇ ꯑꯃꯨꯛ ꯌꯦꯡꯁꯦ꯫ ꯏꯁꯀꯤꯗꯅ ꯈꯔ ꯇꯣꯉꯥꯜꯂꯦꯀꯣ, ꯃꯥꯒꯤ ꯒꯦꯠꯀ ꯌꯥꯎꯔꯛꯀꯅꯤ꯫ ꯑꯗꯣ ꯃꯥꯒꯤ ꯚꯔꯁ 13ꯗ ꯃꯥꯒꯤ ꯃꯁꯤꯗꯁꯨ 50 ꯀ꯭ꯌꯨꯕꯤꯠ ꯑꯣꯏꯒꯅꯤ ꯍꯥꯏ꯫ ꯃꯥꯒꯤ ꯍꯦꯡꯒꯤꯡꯁꯦ, ꯃꯥꯒꯤ ꯃꯁꯤꯗꯅ ꯉꯁꯥꯏꯒꯤ ꯋꯦꯁꯀꯤꯗꯁꯨ ꯍꯦꯡꯒꯤꯡꯁꯦ ꯑꯃꯈꯛꯇꯪ ꯂꯩꯕꯅꯦ, ꯑꯁꯥꯡꯕ 50 ꯀ꯭ꯌꯨꯕꯤꯠ ꯁꯥꯡꯕ ꯑꯃ ꯄꯨꯂꯞ ꯑꯁꯥꯡꯕ ꯑꯣꯏ꯫ ꯑꯗꯨꯒ ꯏꯁꯇꯅ ꯑꯃꯨꯛ ꯃꯥꯁꯦ ꯃꯥ ꯑꯍꯨꯝ ꯑꯍꯨꯝ ꯊꯣꯛꯅ, the hangings of one side of the gate 15 cubit, 15 cubit, ꯀ꯭ꯌꯨꯕꯤꯠꯁꯤꯅ ꯑꯅꯤ ꯑꯅꯤ ꯁꯦꯝꯃꯅꯦꯕ꯫ ꯑꯗꯨꯒ ꯃꯥꯒꯤ ꯃꯌꯥꯏꯗ ꯗꯤꯌꯔ ꯄꯤꯂꯔ ꯊ꯭ꯔꯤ, ꯑꯗꯨꯒ ꯄꯤꯂꯔ ꯊ꯭ꯔꯤ ꯊ꯭ꯔꯤ ꯑꯣꯏꯔꯅꯤ꯫ ꯊ꯭ꯔꯤ ꯊ꯭ꯔꯤ ꯂꯣꯏꯈ꯭ꯔꯦ꯫ ꯊ꯭ꯔꯤ ꯊ꯭ꯔꯤ ꯑꯣꯏꯔꯒꯗꯤ ꯄꯨꯟꯅ ꯇꯔꯨꯛ ꯂꯩꯔꯦ꯫ ꯑꯗꯨꯒ ꯃꯌꯥꯏꯗ ꯀꯌꯥ ꯂꯧꯍꯧꯔꯤ? ꯃꯔꯤ ꯂꯦꯝꯍꯧꯔꯤꯕ꯫ ꯗꯤꯌꯔ ꯁꯣꯀꯦꯠꯁ ꯊ꯭ꯔꯤ ꯑꯣꯏꯔꯅꯤ꯫ ꯁꯣꯀꯦꯠ ꯍꯥꯏꯗꯤ ꯃꯥꯒꯤ ꯐꯝꯕꯥꯛꯇꯣ꯫ ꯑꯗꯨꯒ 15ꯗ, ꯑꯗꯨꯒ 15 ꯀ꯭ꯌꯨꯕꯤꯠ ꯂꯩꯔꯅꯤ꯫ ꯃꯁꯤꯁꯨ ꯆꯞ ꯃꯥꯟꯅꯩ꯫ 16ꯗ ꯌꯦꯡꯁꯤꯀꯣ꯫ For the gate of the court shall be an hanging of 20 cubit. ꯑꯗꯨꯒ ꯃꯥꯒꯤ ꯍꯦꯡꯒꯤꯡꯁꯤꯅ ꯃꯁꯤꯅ ꯑꯁꯥꯡꯕ ꯑꯃꯅ ꯑꯣꯏꯗꯦꯕ, ꯑꯃꯅ 15 ꯀ꯭ꯌꯨꯕꯤꯠ ꯑꯅꯤ ꯂꯩꯔꯦ, 15, 15 ꯑꯅꯤ 30 ꯂꯩꯔꯦ꯫ ꯑꯗꯨꯒ ꯂꯦꯝꯍꯧꯔꯤꯕ 20 ꯑꯗꯨꯅ, 50ꯗꯨꯅ ꯒꯦꯠꯀꯤ ꯁꯔꯨꯛ ꯑꯣꯏꯒꯅꯦꯕ, ꯍꯥꯡꯇꯣꯛ ꯍꯥꯡꯖꯤꯟ ꯌꯥꯕ ꯒꯦꯠꯀꯤ ꯁꯔꯨꯛ ꯑꯣꯏꯔꯅꯤ꯫ ꯑꯗꯨꯝ ꯍꯥꯏꯔꯤꯕ ꯃꯥꯒꯤ ꯒꯦꯠꯀꯤ ꯁꯔꯨꯁꯤꯗꯤ ꯑꯇꯩꯗꯤ ꯂꯤꯅꯦꯟꯅ ꯂꯣꯏ ꯁꯦꯝꯕꯅꯤꯀꯣ꯫ ꯑꯗꯨꯒ ꯒꯦꯠꯀꯤ ꯁꯔꯨꯛ ꯁꯤ ꯈꯛꯇꯪꯗꯤ linen of blue and purple, scarlet, fine twined linen. ꯑꯗꯨꯅ ꯂꯤꯅꯦꯟꯒꯤ ꯇꯥꯏꯁꯤꯜꯂꯕ ꯑꯗꯨꯒꯨꯝꯕ ꯁꯨꯡꯗꯣꯛꯂꯕ ꯂꯤꯅꯦꯟꯅ ꯃꯁꯤ ꯁꯦꯝꯕꯅꯦꯕ꯫ ꯂꯤꯅꯦꯟ ꯐꯤꯅ ꯃꯁꯤ ꯁꯦꯝꯕꯅꯤ꯫ ꯃꯆꯨ ꯑꯍꯨꯝꯅꯤ, ꯕ꯭ꯂꯨ ꯍꯥꯏꯕ ꯑꯃꯅꯦ, ꯄꯔꯄꯜ ꯍꯥꯏꯕ ꯑꯃꯅꯦ, ꯁ꯭ꯀꯥꯔꯂꯦꯠ ꯉꯥꯡꯁꯪ ꯉꯥꯡꯕꯀꯣ, ꯃꯁꯤꯅ ꯃꯪꯒꯥ ꯃꯆꯨ, ꯄꯔꯄꯜ ꯍꯥꯏꯗꯅ ꯃꯪꯒꯥ ꯃꯆꯨ꯫ ꯃꯁꯤ ꯃꯈꯣꯏ ꯑꯍꯨꯝꯁꯤꯅ ꯄꯨꯟꯁꯤꯜꯂꯒ ꯁꯦꯝꯕꯅꯦ꯫ Wrought with needlework, ꯈꯨꯠꯅ ꯇꯨꯔꯒ, and their pillars shall be four, and their socket four. ꯃꯈꯣꯏꯁꯦ ꯑꯣꯏꯒꯅꯤ ꯍꯥꯏꯕꯅꯤ꯫ All the pillar round about the court shall be filleted with silver, their hook shall be silver, and their sockets of brass. ꯃꯈꯣꯏꯅ ꯁꯣꯀꯦꯠ ꯃꯈꯥ ꯈꯤꯟꯕꯗꯨꯅ ꯕ꯭ꯔꯥꯁ ꯑꯣꯏꯒꯅꯤ, ꯑꯇꯩ ꯑꯇꯩ ꯃꯈꯣꯏꯒꯤ ꯍꯨꯛ, ꯃꯈꯣꯏꯒꯤ ꯐꯥꯖꯤꯟꯅꯕ ꯄꯤꯜ ꯂꯩꯔꯤꯕ ꯈꯨꯗꯤꯡꯃꯛꯇꯨꯅ ꯂꯨꯄꯥꯅ ꯁꯦꯝꯕꯅꯤ ꯍꯥꯏꯕꯁꯦ ꯃꯁꯤꯅꯦꯕ꯫ ꯑꯗꯨꯒ ꯃꯥꯒꯤ ꯒꯦꯠꯀꯤꯗꯨꯗꯤ ꯉꯁꯥꯏ ꯂꯤꯅꯦꯟꯗꯨꯒꯤ ꯃꯇꯨꯡꯗ ꯑꯩꯈꯣꯏꯅ ꯁꯅꯥꯒꯤ ꯊ꯭ꯔꯦꯠ ꯁꯦꯝꯃꯒꯀꯣ, ꯐꯖꯅ ꯂꯣꯜꯂꯒ ꯁꯦꯝꯕꯅꯤ꯫ ꯃꯁꯤ ꯂꯩꯔꯦ ꯀꯣꯔꯠꯀꯤ ꯃꯥꯒꯤ ꯍꯦꯡꯒꯤꯡ, ꯃꯥꯒꯤ ꯃꯗꯨ ꯂꯩꯔꯦ꯫ ꯑꯗꯨꯅ ꯅꯣꯡꯆꯨꯞꯂꯣꯝꯗ ꯃꯥꯒꯤ ꯊꯣꯡ ꯑꯗꯣ ꯄꯥꯜꯂꯤ ꯍꯥꯏꯕꯁꯦ ꯃꯁꯤꯅ ꯁꯤꯗꯒꯤ ꯗꯤꯁꯀ꯭ꯔꯤꯞꯁꯟ ꯂꯩꯈ꯭ꯔꯦ꯫ ꯃꯁꯤꯅꯤ ꯑꯩꯈꯣꯏꯅ ꯍꯥꯏꯔꯤꯕꯁꯤꯅ ꯃꯥꯒꯤ ꯑꯩꯈꯣꯏꯅ ꯀꯔꯅꯥꯠ, ꯃꯔꯨꯑꯣꯏꯅ ꯀꯔꯅꯥꯠ ꯐꯤꯠ 100 ꯁꯥꯡꯕ ꯀꯔꯅꯥꯠ ꯑꯅꯤ, ꯅꯣꯔꯠꯀ ꯁꯥꯎꯠꯀꯗ, ꯑꯃꯅ ꯑꯇꯣꯞꯄ ꯋꯦꯁꯀꯤꯗꯅ 50 ꯁꯥꯡꯕ ꯀꯔꯅꯥꯠ, ꯑꯩ ꯑꯗꯨꯝ ꯀꯔꯅꯥꯠ ꯍꯥꯏꯖꯒꯦ, ꯀꯔꯅꯥꯠ ꯍꯥꯏꯅ ꯈꯪꯒꯅꯤ꯫ ꯑꯗꯨꯒ ꯏꯁꯀꯤꯗꯅ ꯀꯔꯅꯥꯠ ꯑꯍꯨꯝ ꯆꯪꯒꯅꯤ, ꯑꯃꯅ 15 ꯀ꯭ꯌꯨꯕꯤꯠ ꯀꯣ, 15 ꯀ꯭ꯌꯨꯕꯤꯠꯀꯤ ꯅꯥꯀꯟ ꯅꯥꯀꯟ ꯄꯤꯂꯔ ꯑꯍꯨꯝ ꯑꯍꯨꯝ, ꯑꯗꯨꯒ ꯃꯌꯥꯏ ꯊꯪꯕꯗꯨꯅ ꯄꯤꯂꯔ ꯃꯔꯤ, ꯃꯗꯨꯗ ꯀ꯭ꯌꯨꯕꯤꯠ 20, ꯀ꯭ꯌꯨꯕꯤꯠ 20 ꯁꯥꯡꯕ, ꯑꯗꯨꯅ ꯀꯔꯅꯥꯠ ꯑꯃ꯫ ꯃꯁꯤꯗꯗꯤ ꯂꯤꯅꯦꯟꯒꯤꯅꯤ, ꯑꯗꯨꯒ ꯁꯅꯥꯅ ꯃꯥꯒꯤ ꯐꯖꯅ ꯃꯐꯦꯜ ꯂꯥꯡꯉꯒ ꯁꯦꯝꯕ ꯌꯥꯝ ꯐꯖꯕ ꯑꯗꯨꯒꯨꯝꯕꯅꯤ꯫ ꯅꯈꯣꯏ ꯁ꯭ꯀ꯭ꯔꯤꯟꯗ ꯐꯖꯅ ꯌꯦꯡꯕꯤꯌꯨ꯫ ꯑꯩꯈꯣꯏ ꯃꯁꯤꯒꯤ ꯃꯤꯅꯤꯡ ꯑꯃꯨꯛ ꯌꯦꯡꯁꯤ꯫ ꯀꯣꯔꯠ ꯍꯥꯏꯕꯁꯦ, ꯀꯣꯔꯠ ꯍꯥꯏꯕꯁꯤꯅ ꯔꯤꯄ꯭ꯔꯖꯦꯟ ꯇꯧꯕꯁꯦ ꯀꯔꯤꯕꯨ ꯈꯪꯅꯩ? ꯑꯗꯨꯅ ꯃꯁꯤꯗ ꯑꯩꯈꯣꯏꯅ ꯏꯁꯣꯔꯒꯤ ꯂꯝꯕꯤ ꯆꯪꯕ ꯍꯧꯕꯁꯦ ꯃꯁꯤꯕꯨ, ꯃꯁꯤꯗꯒꯤ ꯑꯗꯨꯝ ꯎꯕ ꯐꯪꯒꯅꯦꯕ꯫ ꯑꯩꯈꯣꯏꯅ ꯑꯔꯥꯝ ꯈꯨꯕꯝ ꯐꯪꯒꯗꯕꯒꯤ ꯑꯍꯥꯟꯕꯒꯤ ꯈꯣꯡꯊꯥꯡꯁꯦ ꯀꯔꯤꯅꯣ? ꯀꯣꯔꯠ ꯆꯪꯕꯁꯤꯅꯦꯕ꯫ ꯀꯣꯔꯠ ꯍꯥꯏꯕꯁꯤꯗ ꯀꯩꯗꯧꯏ? ꯈ꯭ꯔꯤꯁꯇꯅ ꯑꯩꯈꯣꯏꯅ ꯄ꯭ꯔꯤꯊꯤꯕꯤ ꯑꯁꯦ, ꯃꯁꯤꯒꯤ ꯄ꯭ꯔꯤꯊꯤꯕꯤ ꯑꯁꯦ ꯑꯩꯈꯣꯏꯅ ꯀꯣꯔꯠ ꯑꯁꯤꯅ ꯁꯤꯝꯕꯣꯂꯥꯏꯖ ꯇꯧꯔꯤꯁꯦ ꯑꯩꯈꯣꯏ ꯄ꯭ꯔꯤꯊꯤꯕꯤ ꯑꯁꯤꯕꯨ ꯈꯪꯅꯩꯌꯦꯕ꯫ ꯃꯁꯤꯗꯤ ꯃꯔꯝꯗꯤ ꯀꯔꯤꯅꯣ? ꯖꯦꯅꯦꯁꯤꯁ 3:15ꯗ ꯏꯐ ꯑꯗꯥꯝꯅ ꯄꯥꯞ ꯇꯧꯈꯤꯕ ꯃꯇꯝꯗꯒꯤ ꯑꯩꯈꯣꯏꯒꯤ ꯀꯟꯕꯤꯕ ꯃꯄꯨ ꯑꯃ ꯊꯥꯔꯛꯀꯅꯤ ꯍꯥꯏꯅ ꯃꯁꯤꯗ ꯋꯥꯁꯛꯈ꯭ꯔꯦ꯫ ꯑꯗꯨꯒ ꯖꯦꯅꯦꯁꯤꯁ 12ꯀꯤ 3ꯗꯁꯨ ꯑꯩꯈꯣꯏꯅ ꯑꯕ꯭ꯔꯥꯍꯥꯝꯗꯁꯨ ꯋꯥꯁꯛꯑꯦ, 28ꯀꯤ 14ꯗꯁꯨ ꯖꯦꯀꯣꯕ, ꯑꯥꯏꯖꯦꯛ, ꯃꯈꯣꯏꯒꯤ ꯃꯆꯥ ꯃꯁꯨꯁꯤꯡꯗꯁꯨ ꯃꯁꯤ ꯅꯣꯏꯒꯤ ꯐꯦꯃꯤꯂꯤꯗ ꯄ꯭ꯔꯤꯊꯤꯕꯤ ꯑꯁꯦ ꯕꯣꯔ ꯐꯪꯒꯅꯤ ꯍꯥꯏꯕꯅꯤ꯫ ꯀꯃꯥꯏꯅ ꯕꯣꯔ ꯐꯪꯒꯗꯣꯏꯅꯣ? ꯀꯟꯕꯤꯕ ꯃꯄꯨ ꯑꯗꯨ ꯂꯥꯛꯀꯅꯤ ꯍꯥꯏꯕꯅꯤ꯫ ꯑꯁꯨꯃꯥꯏꯅ ꯇꯧꯗꯅ ꯄ꯭ꯔꯣꯐꯦꯠꯁꯤꯡꯅꯁꯨ ꯂꯣꯏꯅ ꯍꯥꯟꯅ ꯍꯥꯏ ꯃꯥ ꯂꯥꯛꯀꯅꯤ ꯍꯥꯏꯕꯁꯦ꯫ ꯅꯝꯕꯔꯁ 24ꯒꯤ 17ꯗ ꯑꯗꯨꯅ ꯖꯦꯀꯣꯕꯅ ꯍꯥꯏ, ꯁ꯭ꯇꯥꯔ ꯑꯃ ꯊꯣꯛꯂꯛꯀꯅꯤ ꯍꯥꯏꯕꯅꯤ꯫ ꯃꯥꯏꯀꯥ 5ꯀꯤ 2ꯗ ꯃꯥ ꯕꯦꯊꯂꯦꯝꯗ ꯄꯣꯛꯀꯅꯤ ꯍꯥꯏ꯫ ꯑꯥꯏꯖꯤꯌꯥ 7ꯒꯤ 14ꯗ ꯃꯥꯒꯤ ꯃꯃꯤꯡ ꯑꯁꯦꯡꯕꯤ ꯂꯩꯁꯥꯕꯤ ꯑꯃꯅ ꯄꯣꯛꯀꯅꯤ, ꯃꯥꯒꯤ ꯃꯃꯤꯡ ꯏꯃꯥꯅꯨꯑꯦꯜ ꯀꯧꯒꯅꯤ ꯍꯥꯏ꯫ ꯑꯗꯨꯒ ꯗꯥꯅꯤꯌꯦꯜ 9ꯒꯤ 25ꯇꯁꯨ ꯍꯥꯏ, ꯃꯥꯒꯤ ꯑꯦꯛꯖꯦꯛ ꯄꯣꯛꯀꯗꯕ ꯃꯇꯝ, ꯃꯦꯁꯥꯌꯥ ꯗ ꯄ꯭ꯔꯤꯟꯁꯇꯣ ꯑꯩꯈꯣꯏꯅ ꯗꯥꯅꯤꯌꯦꯜꯒꯤ ꯂꯥꯏꯔꯤꯛ ꯅꯩꯅꯕ ꯃꯇꯝꯗ ꯅꯈꯣꯏ ꯈꯪꯒꯅꯤ꯫ ꯑꯗꯨꯅ ꯃꯥꯒꯤ ꯄꯣꯛꯄ, ꯃꯥꯒꯤ ꯑꯉꯥꯡ ꯑꯣꯏꯕ, ꯃꯥꯒꯤ ꯕꯞꯇꯤꯖꯝ, ꯃꯥꯒꯤ ꯃꯤꯅꯤꯁꯇ꯭ꯔꯤ, ꯑꯗꯨꯒ ꯃꯥꯅ ꯖꯦꯔꯨꯁꯥꯂꯦꯝꯗ ꯆꯪꯕ, ꯃꯍꯥꯛꯄꯨ ꯄꯤꯊꯣꯛꯄꯤꯕ, ꯃꯍꯥꯛꯀꯤ ꯑꯣꯠ ꯅꯩꯕ, ꯃꯍꯥꯛꯀꯤ ꯇ꯭ꯔꯥꯌꯦꯜ ꯆꯠꯊꯕ, ꯃꯍꯥꯛꯄꯨ ꯀ꯭ꯔꯣꯁꯇ ꯄꯥꯡ ꯇꯤꯡꯗꯨꯅ ꯁꯤꯕ, ꯍꯥꯠꯄ, ꯐꯨꯝꯕ, ꯍꯧꯒꯠꯄ, ꯑꯗꯨꯒ ꯁꯔꯒꯗ ꯆꯠꯈꯤꯕ ꯈꯨꯗꯤꯡꯃꯛ ꯑꯁꯦ ꯑꯩꯈꯣꯏꯅ ꯕꯥꯏꯕꯜꯗ, ꯑꯣꯜ ꯇꯦꯁꯇꯥꯃꯦꯟꯒꯤ ꯂꯥꯏꯔꯤꯛꯁꯤꯡꯗ ꯍꯥꯟꯅ ꯂꯣꯏꯅ ꯏꯗꯨꯅ ꯂꯩꯔꯝꯃꯦꯕ꯫ ꯃꯁꯤꯒꯤ ꯃꯔꯝꯗ ꯅꯈꯣꯏꯅ ꯈꯪꯅꯤꯡꯕ ꯂꯩꯔꯒꯗꯤ ꯑꯩꯈꯣꯏꯅ ꯀꯣꯟꯅ ꯑꯃꯨꯛ ꯅꯩꯅꯕ ꯌꯥꯏ꯫ ꯃꯁꯤꯃ ꯏꯗꯨꯅ ꯂꯩꯔꯝꯃꯦ꯫ ꯑꯗꯨꯒ ꯀꯣꯔꯠ ꯑꯃꯁꯨꯡ ꯃꯥꯒꯤ ꯑꯦꯟꯇꯤꯇꯥꯏꯞ ꯑꯁꯤ ꯌꯦꯡꯁꯦ꯫ ꯑꯩꯈꯣꯏꯅ ꯀꯣꯔꯠ ꯍꯥꯏꯁꯦ ꯈꯪꯉꯦ꯫ ꯍꯥꯏꯔꯤꯕ ꯀꯣꯔꯠꯁꯤꯒꯤ ꯑꯩꯈꯣꯏꯅ ꯃꯊꯪꯒꯤ ꯄꯔꯥꯗ ꯅꯩꯅꯔꯛꯀꯅꯤ꯫ ꯀꯣꯔꯠ ꯑꯁꯤꯒꯤ ꯃꯌꯥꯏꯗꯅꯤ ꯑꯩꯈꯣꯏꯅ ꯂꯦꯝ, ꯌꯥꯎ ꯀꯠꯄ, ꯌꯥꯎ ꯍꯥꯠꯂꯤꯕꯁꯦ꯫ ꯑꯗꯨꯅ ꯍꯥꯏꯔꯤꯕ ꯀꯣꯔꯠ ꯑꯁꯦ ꯄ꯭ꯔꯚꯨꯅ ꯑꯩꯈꯣꯏꯒꯤꯗꯃꯛ ꯑꯔꯥꯝ ꯈꯨꯕꯝꯒꯤꯗꯃꯛ ꯁꯤꯈꯤꯕ ꯃꯐꯝꯁꯦ ꯀꯩꯅꯣ? ꯄ꯭ꯔꯤꯊꯤꯕꯤꯅꯤ꯫ ꯑꯗꯨꯅ ꯀꯥꯜꯚꯔꯤꯗ ꯁꯤꯕꯤꯈꯤ꯫ ꯖꯦꯔꯨꯁꯥꯂꯦꯝꯗꯨꯅ ꯂꯥꯏꯁꯪ ꯑꯣꯏꯔꯦ꯫ ꯑꯗꯨꯕꯨ ꯖꯦꯔꯨꯁꯥꯂꯦꯝꯒꯤ ꯆꯔꯆ ꯂꯥꯏꯁꯪ ꯃꯅꯨꯡꯃꯛꯇꯗꯤ ꯍꯥꯠꯇꯦꯕ, ꯑꯗꯨꯒꯤ ꯋꯥꯡꯃꯗ ꯃꯥꯁꯦ ꯍꯥꯠꯂꯦꯕ꯫ ꯑꯗꯨꯅ ꯆꯞ ꯆꯥꯅ ꯀꯣꯔꯠ ꯍꯥꯏꯕꯁꯦ ꯑꯩꯈꯣꯏꯒꯤꯗꯃꯛ, ꯑꯔꯥꯡ ꯀꯕꯨꯡꯒꯤꯗꯃꯛ ꯚꯤꯛꯇꯤꯝ ꯑꯣꯏꯔꯤꯕ ꯄ꯭ꯔꯚꯨ ꯖꯤꯁꯨꯅ ꯑꯩꯈꯣꯏꯒꯤꯗꯃꯛ ꯏ ꯇꯥꯕꯤꯈꯤꯕ ꯃꯐꯝ ꯑꯗꯨꯕꯨ ꯑꯩꯈꯣꯏꯅ ꯀꯣꯔꯠ ꯍꯥꯏꯅ ꯈꯪꯅꯩꯕ꯫ ꯃꯁꯤꯒꯤ ꯁꯤꯝꯕꯣꯂꯤꯖꯝꯅꯤ꯫ ꯄ꯭ꯔꯚꯨꯅ ꯅꯪ ꯑꯩꯒꯤꯗꯃꯛ ꯄ꯭ꯔꯚꯨꯅ ꯁꯤꯕꯤꯗ꯭ꯔꯕ, ꯏ ꯇꯥꯕꯤꯗ꯭ꯔꯕꯗꯤ ꯑꯩꯈꯣꯏ ꯑꯔꯥꯡ ꯀꯕꯨꯡ ꯂꯩꯇꯦꯕ꯫ ꯃꯗꯨꯒꯤ ꯄꯔꯥꯗꯣ ꯇꯥꯛꯅꯤꯡꯉꯥꯏꯒꯤꯗꯃꯛꯅꯦ ꯑꯩꯈꯣꯏꯅ ꯃꯥꯒꯤ ꯀꯣꯔꯠ ꯑꯁꯤꯅ, ꯃꯥꯒꯤ ꯑꯩꯈꯣꯏꯅ ꯈꯥꯖꯤꯜꯂꯕ ꯀꯣꯔꯠꯀꯤ ꯃꯅꯨꯡꯗ ꯄ꯭ꯔꯚꯨꯅ ꯁꯤꯔꯤꯕꯁꯦ ꯃꯁꯤꯅꯦ ꯑꯩꯈꯣꯏꯅ꯫ ꯑꯗꯨꯒ ꯃꯥꯒꯤ ꯒꯦꯠ, ꯃꯁꯤꯒꯤ ꯒꯦꯠꯁꯤꯁꯨ ꯌꯥꯝ ꯃꯔꯨ ꯑꯣꯏ꯫ ꯒꯦꯠ ꯍꯥꯏꯁꯤꯗ ꯊꯣꯡ ꯄꯥꯜꯂꯅꯤ꯫ ꯊꯣꯡꯁꯦꯀꯣ, ꯍꯌꯦꯡ ꯃꯊꯪꯗꯁꯨ ꯑꯃꯨꯛ ꯅꯩꯅꯔꯛꯄ ꯌꯥꯏ꯫ ꯃꯥꯒꯤ ꯊꯣꯡꯁꯤꯗ ꯃꯥꯒꯤ ꯃꯆꯨ, ꯑꯩꯈꯣꯏꯅ ꯉꯁꯥꯏꯁꯨ ꯍꯥꯏꯈ꯭ꯔꯦ, ꯕ꯭ꯂꯨꯅꯦ, ꯄꯔꯄꯜꯅꯦ, ꯁ꯭ꯀꯥꯔꯂꯦꯠꯅꯦ ꯍꯥꯏꯔꯤꯕꯁꯦ ꯂꯤꯅꯦꯟꯒꯤ ꯐꯖꯅ ꯇꯨꯔꯕ, ꯑꯩꯈꯣꯏꯅ ꯌꯦꯇꯨꯝꯅ ꯇꯨꯔꯕ, ꯈꯨꯠꯁꯥ ꯍꯩꯕ ꯃꯤꯅ ꯇꯨꯔꯕ ꯊꯕꯛꯅꯦꯕ꯫ ꯑꯗꯨ ꯍꯥꯏꯔꯤꯕꯁꯦ ꯃꯁꯤꯗ ꯑꯦꯛꯁꯣꯗꯁ 39ꯒꯤ 3ꯗ ꯍꯥꯏꯕꯒꯤ ꯃꯇꯨꯡ ꯏꯟꯅ ꯃꯁꯤ ꯁꯅꯥꯁꯦ ꯄꯥꯅ ꯌꯩꯈꯥꯏꯔꯕ ꯃꯇꯨꯡꯗ ꯊ꯭ꯔꯦꯠ ꯁꯦꯝꯕ ꯀꯥꯟꯗ ꯃꯁꯤꯗ ꯇꯥꯏꯔ ꯁꯦꯝꯕꯅꯦꯕ꯫ ꯑꯗꯨꯅ ꯃꯁꯤ ꯌꯦꯡꯕ ꯃꯇꯝꯗ ꯑꯁꯨꯛꯀꯤ ꯃꯇꯤꯛ ꯐꯖꯩꯀꯣ꯫ ꯅꯨꯃꯤꯠꯀꯤ ꯃꯉꯥꯜꯅ ꯃꯁꯤꯗ ꯌꯩꯕ ꯃꯇꯝꯗ ꯔꯦꯟꯕꯣꯒꯤ ꯃꯆꯨ ꯀꯂꯔ ꯑꯣꯏꯌꯦꯕ꯫ ꯑꯁꯨꯛꯀꯤ ꯃꯇꯤꯛ ꯌꯥꯝ ꯐꯖꯩꯌꯦꯕ꯫ ꯑꯁꯨꯛꯀꯤ ꯃꯇꯤꯛ ꯐꯖꯩ꯫ ꯃꯥꯒꯤ ꯅꯨꯡꯁꯥ ꯃꯉꯥꯜꯗꯀꯣ, ꯃꯥꯒꯤ ꯐꯖꯅꯀꯣ ꯉꯥꯜꯂꯦꯕ꯫ ꯑꯁꯨꯛꯀꯤ ꯃꯇꯤꯛ ꯐꯖꯩ ꯃꯁꯤ꯫ ꯑꯗꯣ ꯍꯥꯏꯔꯤꯕꯁꯤꯗ ꯁꯤꯖꯤꯟꯅꯔꯤꯕ ꯃꯥꯒꯤ ꯃꯆꯨꯁꯦꯀꯣ, ꯃꯥꯒꯤ ꯃꯆꯨꯁꯤꯡꯒꯤ ꯑꯩꯈꯣꯏꯒꯤ ꯁꯤꯝꯕꯣꯜꯁꯦ ꯑꯃꯨꯛ ꯌꯦꯡꯁꯦ꯫ ꯀꯔꯤꯒꯤꯗꯃꯛ ꯏꯁꯣꯔꯅ ꯃꯁꯤꯒꯤ ꯃꯆꯨꯁꯦ, ꯑꯇꯣꯞꯄ ꯃꯆꯨ ꯂꯩ, ꯑꯩꯈꯣꯏꯅ ꯑꯁꯪꯕ ꯂꯩ, ꯑꯇꯩ ꯑꯇꯩ ꯂꯩ, ꯑꯗꯨ ꯁꯤꯖꯤꯟꯅꯗꯕꯤꯗ ꯑꯩꯈꯣꯏꯅ ꯂꯤꯅꯦꯟ ꯍꯥꯏꯁꯦ ꯑꯉꯧꯕꯅꯤꯀꯣ꯫ ꯍꯥꯏꯔꯤꯕꯁꯤꯗ ꯕ꯭ꯂꯨꯅꯦ, ꯋꯥꯏꯠꯅꯦ, ꯋꯥꯏꯠ ꯂꯩꯔꯦ, ꯕ꯭ꯂꯨ ꯂꯩꯔꯦ, ꯑꯗꯨꯒ ꯄꯔꯄꯜꯅꯦ, ꯁ꯭ꯀꯥꯔꯂꯦꯠ꯫ ꯁ꯭ꯀꯥꯔꯂꯦꯠꯇꯤ ꯉꯥꯡꯁꯪ ꯉꯥꯡꯕ ꯏꯒꯤ ꯃꯆꯨꯁꯦ, ꯄꯔꯄꯜꯅ ꯃꯪꯒ꯭ꯔꯥ ꯃꯆꯨ꯫ ꯃꯁꯤꯈꯛ ꯁꯤꯖꯤꯟꯅꯧ ꯍꯥꯏꯔꯤꯕꯅꯦꯕ, ꯑꯇꯩ ꯃꯆꯨ ꯑꯝꯇ ꯁꯤꯖꯤꯟꯅꯗꯦ꯫ ꯀꯔꯤꯒꯤꯗꯃꯛꯇꯅꯣ? ꯑꯃꯨꯕ ꯁꯤꯖꯤꯟꯅꯗꯦ꯫ ꯑꯁꯤꯅꯆꯤꯡꯕ ꯀꯔꯤꯒꯤꯅꯣ ꯍꯥꯏꯕ ꯃꯇꯝꯗ ꯑꯩꯈꯣꯏꯅ ꯃꯁꯤ ꯑꯩꯈꯣꯏꯅ ꯈꯪꯗꯦꯕ꯫ ꯏꯁꯣꯔꯅ ꯀꯔꯤꯒꯨꯝꯕ ꯈꯔ ꯇꯥꯛꯅꯤꯡꯕꯒꯤꯗꯃꯛ ꯃꯥꯒꯤ ꯃꯆꯨ ꯑꯈꯟꯅꯅ, ꯑꯗꯨꯒ ꯐꯤꯕꯨ ꯑꯈꯟꯅꯅ ꯍꯥꯏꯔꯤꯕꯅꯦꯕ꯫ ꯃꯁꯤ ꯑꯩꯈꯣꯏꯅ ꯈꯪꯗꯦꯕ꯫ ꯑꯩꯈꯣꯏꯅ ꯑꯉꯧꯕ ꯍꯥꯏꯕꯁꯦ ꯔꯦꯚꯦꯂꯦꯁꯟ 19ꯒꯤ 8ꯇ ꯄꯥꯕ ꯃꯇꯝꯗ ꯅꯈꯣꯏꯅ ꯈꯪꯉꯅꯤ꯫ ꯑꯉꯧꯕ ꯍꯥꯏꯕꯁꯤ ꯀꯩꯅꯣ? ꯙꯔꯃ ꯆꯦꯟꯕꯅꯦ꯫ ꯀꯅꯥꯒꯤ ꯙꯔꯃ? ꯁꯦꯟꯠꯁꯤꯡꯒꯤ ꯙꯔꯃ ꯆꯦꯟꯕ, ꯈ꯭ꯔꯤꯁꯇꯤꯌꯥꯟꯁꯤꯡꯒꯤ ꯙꯔꯃ ꯆꯦꯟꯕꯗꯣ꯫ ꯃꯁꯤ ꯀꯅꯥꯗꯒꯤ ꯐꯪꯉꯤ? ꯄ꯭ꯔꯚꯨ ꯖꯤꯁꯨ ꯈ꯭ꯔꯤꯁꯇꯗꯒꯤ ꯐꯪꯕꯅꯦ꯫ ꯁ꯭ꯀꯥꯔꯂꯦꯠ ꯍꯥꯏꯕꯅꯤ, ꯉꯥꯡꯁꯪ ꯉꯥꯡꯕ ꯏ ꯍꯥꯏꯕꯅꯤ꯫ ꯃꯁꯤ ꯀꯩꯅꯣ? ꯀꯔꯤꯅ ꯐꯪꯉꯤ? ꯑꯩꯈꯣꯏꯅ ꯌꯥꯎꯈꯠꯄ ꯃꯇꯝꯗ ꯐꯪꯕ ꯏ ꯉꯥꯡꯁꯪ ꯉꯥꯡꯕꯗꯨꯅꯦꯕ꯫ ꯃꯁꯤꯅ ꯔꯤꯄ꯭ꯔꯖꯦꯟ ꯇꯧꯕꯁꯦ ꯁꯦꯀ꯭ꯔꯤꯐꯥꯏꯁꯅꯦꯕ꯫ ꯑꯩꯈꯣꯏꯅ ꯑꯉꯧꯕꯅ ꯙꯔꯃ ꯆꯦꯟꯕ, ꯈ꯭ꯔꯤꯁꯇꯒꯤ ꯙꯔꯃ ꯆꯦꯟꯕꯗꯣ ꯈꯪꯅꯩ꯫ ꯑꯩꯈꯣꯏ ꯃꯁꯤ ꯈ꯭ꯔꯤꯁꯇꯥꯟ ꯑꯣꯏꯕ ꯑꯩꯈꯣꯏꯗ ꯐꯪꯒꯅꯤ꯫ ꯑꯗꯨꯒ ꯁ꯭ꯀꯥꯔꯂꯦꯠ ꯍꯥꯏꯕꯁꯤꯅ ꯁꯦꯀ꯭ꯔꯤꯐꯥꯏꯁꯅꯦꯕ꯫ ꯄ꯭ꯔꯚꯨꯅ ꯑꯩꯈꯣꯏꯒꯤꯗꯃꯛ ꯀ꯭ꯔꯣꯁꯇ ꯄꯥꯡ ꯇꯤꯡꯗꯨꯅ ꯁꯤꯕꯤꯕ, ꯃꯥꯅ ꯏ ꯇꯥꯕꯤꯈꯤꯕ ꯑꯗꯨꯒꯨꯝꯕꯗꯣ, ꯑꯗꯨꯕꯨ ꯑꯩꯈꯣꯏꯅ ꯁ꯭ꯀꯥꯔꯂꯦꯠ ꯍꯥꯏꯁꯤꯅ, ꯏ ꯍꯥꯏꯁꯤꯅ ꯏ, ꯀꯩꯅꯣ, ꯑꯗꯨꯕꯨ ꯈꯪꯅꯩꯌꯦꯕ꯫ ꯄꯔꯄꯜ ꯍꯥꯏꯕꯁꯤꯅ ꯔꯣꯌꯦꯜꯇꯤ, ꯔꯣꯌꯦꯜꯇꯤ ꯅꯤꯡꯊꯧꯒꯤ ꯑꯣꯏꯕ, ꯔꯣꯌꯦꯜꯇꯤ ꯍꯥꯏꯗꯤ ꯅꯤꯡꯊꯧ ꯃꯆꯥꯒꯤ ꯑꯣꯏꯕ ꯑꯗꯨꯒꯨꯝꯕꯗꯣ ꯃꯗꯨ ꯐꯣꯡꯗꯣꯛꯑꯦꯕ꯫ ꯖꯣꯟ 19ꯒꯤ 2-9ꯗ ꯃꯈꯣꯏꯅ ꯍꯥꯏ, "ꯅꯪꯗꯤ ꯅꯤꯡꯊꯧ ꯃꯆꯥꯅꯤꯅ ꯁꯦ ꯄꯔꯄꯜꯒꯤ ꯐꯤꯁꯦ ꯁꯦꯠꯀꯗꯕꯅꯦꯅ" ꯃꯉꯣꯟꯗ ꯊꯣꯡꯕꯤꯔꯤꯗꯣ, ꯄ꯭ꯔꯚꯨ ꯖꯤꯁꯨ ꯈ꯭ꯔꯤꯁꯇ ꯀ꯭ꯔꯣꯁꯇ ꯄꯥꯡ ꯇꯤꯡꯉꯝꯗꯥꯏꯒꯤ ꯃꯇꯝꯗ ꯃꯗꯨꯕꯨ ꯅꯤꯡꯊꯧꯒꯤ ꯑꯣꯏꯕ ꯃꯆꯨ ꯈꯪꯅꯩꯌꯦꯕ꯫ ꯃꯔꯝ ꯃꯁꯤꯅ ꯇꯥꯛꯏꯕꯗꯤ ꯄ꯭ꯔꯚꯨ ꯑꯩꯈꯣꯏꯒꯤ ꯙꯔꯃ ꯆꯦꯟꯕꯅꯤ, ꯃꯍꯥꯛ ꯑꯩꯈꯣꯏꯒꯤ ꯁꯦꯀ꯭ꯔꯤꯐꯥꯏꯁꯅꯤ, ꯑꯗꯨꯒ ꯃꯍꯥꯛ ꯑꯩꯈꯣꯏꯒꯤ ꯅꯤꯡꯊꯧꯅꯤ, ꯅꯤꯡꯊꯧꯅꯤ ꯍꯥꯏꯕꯁꯦ ꯃꯁꯤꯗ ꯃꯌꯦꯛ ꯁꯦꯡꯅ ꯇꯥꯛꯑꯦꯕ꯫ ꯑꯗꯨꯅ ꯍꯥꯏꯔꯤꯕ ꯕ꯭ꯂꯨ ꯍꯥꯏꯕꯁꯤꯅ ꯀꯔꯤ ꯐꯣꯡꯗꯣꯛꯏ ꯍꯥꯏꯕ ꯃꯇꯝꯗ, ꯅꯈꯣꯏꯅ ꯅꯝꯕꯔꯁ 15ꯒꯤ 7 ꯇꯨ 14 ꯌꯦꯡꯕ ꯃꯇꯝꯗ, ꯏꯖꯔꯦꯜ ꯃꯆꯥꯁꯤꯡꯅ ꯁꯦꯠꯄ ꯐꯤꯒꯤ, ꯅꯨꯄꯤꯁꯤꯡ ꯑꯣꯏꯔꯁꯨ ꯅꯨꯄꯥꯁꯤꯡ ꯐꯤꯒꯤ ꯐꯤꯖꯤꯗꯀꯣ ꯔꯤꯕꯣꯟ ꯃꯇꯦꯠ, ꯑꯃꯨꯕ ꯔꯤꯕꯣꯟ ꯃꯇꯦꯠ ꯑꯃꯃꯝ ꯕꯣꯔꯗꯔꯗ ꯂꯣꯏꯅ ꯍꯥꯞꯀꯅꯦꯕ꯫ ꯃꯁꯤ ꯎꯕ ꯃꯇꯝꯗ ꯀꯔꯤ ꯍꯥꯞꯀꯅꯤ? ꯏꯁꯣꯔꯒꯤ ꯌꯥꯊꯪ 10ꯗꯣ ꯅꯈꯣꯏꯅ ꯅꯤꯡꯁꯤꯡꯒꯅꯤ, ꯅꯤꯡꯁꯤꯡꯅꯤꯉꯥꯏꯒꯤꯗꯃꯛ ꯃꯁꯤ ꯍꯥꯞꯄꯨ ꯍꯥꯏꯕꯅꯦꯕ꯫ ꯃꯁꯤꯅ ꯇꯥꯛꯏꯕꯗꯤ ꯍꯥꯏꯕ ꯏꯟꯕ ꯍꯥꯏꯕꯅꯤ꯫ ꯏꯁꯣꯔꯒꯤ ꯑꯆꯨꯝꯕ, ꯁꯔꯒꯒꯤ ꯑꯣꯏꯕ ꯑꯆꯨꯝꯕ 10 ꯀꯃꯥꯟꯃꯦꯟ ꯑꯗꯨꯗ ꯍꯥꯏꯕ ꯏꯟꯕ ꯍꯥꯏꯕꯗꯨ ꯑꯗꯨꯅ ꯈꯪꯅꯩꯕ꯫ ꯃꯁꯤ ꯑꯩꯈꯣꯏꯅ ꯀꯥꯎꯒꯨꯝꯁꯤ꯫ ꯃꯁꯤ ꯎꯔꯀꯥꯟꯗ ꯏꯁꯣꯔꯒꯤ ꯃꯤꯁꯤꯡꯅ ꯏꯁꯣꯔꯒꯤ ꯌꯥꯊꯪꯁꯤꯡ ꯑꯁꯦ ꯉꯥꯛꯀꯅꯤ, ꯑꯗꯣ ꯃꯈꯣꯏ ꯑꯁꯦ ꯑꯁꯦꯡꯕꯅꯤ ꯍꯥꯏꯕꯁꯦ ꯃꯁꯤꯅ ꯇꯥꯛꯑꯦꯕ꯫ ꯄꯨꯝꯅꯃꯛꯁꯦ ꯀꯅꯥꯗꯒꯤ ꯂꯥꯛꯏ? ꯄ꯭ꯔꯚꯨ ꯖꯤꯁꯨꯗꯒꯤ ꯂꯥꯛꯏ꯫ ꯌꯥꯊꯪ ꯉꯥꯛꯄ, ꯑꯗꯨꯒ ꯑꯩꯈꯣꯏ ꯅꯤꯡꯊꯧꯒꯤ ꯃꯆꯥ ꯑꯣꯏꯕ, ꯑꯩꯈꯣꯏ ꯅꯣꯡꯃꯗꯤ ꯅꯤꯡꯊꯧ ꯃꯆꯥ ꯑꯣꯏꯒꯅꯤ, ꯑꯩꯈꯣꯏ ꯅꯤꯡꯊꯧ ꯑꯣꯏꯒꯗꯧꯔꯤꯕꯅꯤ꯫ ꯑꯗꯨꯒ ꯑꯩꯈꯣꯏꯗ ꯙꯔꯃ ꯆꯦꯟꯕ ꯐꯪꯕ, ꯈ꯭ꯔꯤꯁꯇꯒꯤ ꯙꯔꯃ ꯆꯦꯟꯕ, ꯄꯥꯞ ꯌꯥꯎꯗꯕ, ꯑꯃꯛꯄ ꯂꯩꯇꯕ ꯙꯔꯃ ꯆꯦꯟꯕ ꯐꯪꯕꯁꯦ ꯀꯅꯥꯒꯤ ꯃꯄꯥꯟꯅꯅꯣ? ꯈ꯭ꯔꯤꯁꯇꯒꯤ ꯃꯄꯥꯟꯅ ꯐꯪꯕꯅꯦꯕ꯫ ꯃꯗꯨꯒꯤꯗꯃꯛ ꯃꯁꯤꯒꯤ ꯑꯈꯟꯅꯕ ꯃꯆꯨ ꯑꯍꯨꯝꯁꯦ ꯏꯁꯣꯔꯅ ꯑꯩꯈꯣꯏꯗ ꯄꯤꯔꯤꯕꯅꯦꯕ꯫ ꯏꯆꯤꯟ ꯏꯅꯥꯎꯁꯥ, ꯑꯩꯈꯣꯏꯅ ꯀꯥꯎꯒꯨꯝꯁꯤꯀꯣ꯫ ꯃꯁꯤ ꯑꯩꯈꯣꯏꯅ, ꯃꯁꯤꯒꯤꯗꯃꯛꯇꯅꯤ, ꯃꯥꯒꯤ ꯃꯤꯅꯤꯡ ꯌꯥꯝ ꯂꯩ꯫ ꯏꯁꯣꯔꯅ ꯁꯔꯒꯗ, ꯑꯦꯛꯁꯣꯗꯁ 25ꯀꯤ 8-9ꯗ ꯍꯥꯏꯕꯒꯤ ꯃꯇꯨꯡ ꯏꯟꯅ, ꯁꯔꯒꯗ ꯎꯈꯤꯕꯗꯣ ꯑꯗꯨꯒꯤ ꯃꯇꯨꯡ ꯏꯟꯅ ꯆꯥꯎ ꯍꯥꯏꯕꯅꯦꯕ꯫ ꯑꯩꯈꯣꯏ ꯍꯧꯖꯤꯛ ꯄ꯭ꯔꯤꯊꯤꯕꯤꯗ ꯂꯩꯔꯤꯉꯩꯗ ꯃꯁꯤꯗ ꯂꯩꯔꯤꯕ ꯐꯤ ꯈꯪꯗꯦ, ꯃꯥꯒꯤ ꯃꯆꯨ ꯑꯁꯤ ꯁꯤꯖꯤꯟꯅꯔꯤꯕ ꯈꯨꯗꯤꯡꯃꯛꯇꯨꯒꯤ ꯆꯞ ꯆꯥꯕ ꯑꯩꯈꯣꯏꯅ ꯂꯣꯏꯅ ꯈꯪꯕ ꯉꯝꯃꯣꯏ꯫ ꯍꯌꯦꯡ ꯁꯔꯒꯗ ꯆꯠꯂꯕ ꯃꯇꯝꯗ ꯄ꯭ꯔꯚꯨꯅ ꯑꯩꯈꯣꯏꯗ ꯇꯥꯛꯄꯤꯒꯅꯤ꯫ ꯃꯁꯤ ꯑꯩꯈꯣꯏꯅ ꯀꯥꯎꯒꯨꯝꯁꯤ ꯍꯥꯏꯕꯁꯤꯅꯤ꯫ ꯑꯗꯨꯒ ꯕ꯭ꯂꯨꯒ ꯁ꯭ꯀꯥꯔꯂꯦꯠꯀ ꯑꯉꯥꯡꯕꯁꯤꯒ ꯌꯥꯟꯁꯤꯟꯅꯔꯒ ꯄꯔꯄꯜ ꯄꯨꯊꯣꯛꯑꯦꯕ꯫ ꯑꯁꯨꯃꯥꯏꯅ ꯇꯧꯗꯅ ꯑꯩꯈꯣꯏꯅ ꯑꯩꯈꯣꯏꯅ ꯏꯁꯣꯔꯒꯤ ꯌꯥꯊꯪ ꯉꯥꯛꯄ, ꯏꯁꯣꯔꯒꯤ ꯑꯆꯨꯝꯕꯁꯤ ꯏꯟꯕ ꯑꯁꯤꯒ ꯑꯩꯈꯣꯏꯅ ꯀꯠꯊꯣꯛꯄ ꯍꯥꯏꯕꯁꯦ, ꯃꯁꯤ ꯌꯥꯎꯔꯕ ꯃꯇꯝꯗ ꯑꯩꯈꯣꯏ ꯅꯤꯡꯊꯧ ꯃꯆꯥ ꯑꯣꯏꯒꯅꯦꯕ꯫ ꯑꯩꯈꯣꯏ ꯔꯣꯌꯦꯜꯇꯤ ꯍꯥꯏꯕꯗꯣ ꯑꯩꯈꯣꯏ ꯂꯥꯛꯀꯅꯦꯕ꯫ ꯅꯤꯡꯊꯧꯒꯨꯝꯕ ꯑꯗꯨꯒꯨꯝꯕ ꯁꯥꯒꯩꯗꯣ ꯑꯩꯈꯣꯏ ꯑꯣꯏꯒꯅꯤ ꯍꯥꯏꯕꯁꯦ ꯑꯩꯈꯣꯏ ꯀꯠꯊꯣꯛꯄ ꯌꯥꯎꯗ꯭ꯔꯒꯗꯤ, ꯄ꯭ꯔꯚꯨꯅ ꯑꯩꯈꯣꯏꯒꯤꯗꯃꯛ ꯊꯋꯥꯏ ꯊꯥꯕꯤꯈꯤ, ꯑꯗꯨꯒꯨꯝꯕꯗꯣ ꯑꯩꯈꯣꯏꯗ ꯌꯥꯎꯗ꯭ꯔꯕ, ꯑꯩꯈꯣꯏꯁꯨ ꯑꯔꯥꯡ ꯈꯨꯕꯝꯒꯤꯗꯃꯛ ꯑꯩꯈꯣꯏꯒꯤ ꯄꯨꯟꯁꯤꯗ ꯁꯦꯀ꯭ꯔꯤꯐꯥꯏꯁ, ꯁꯦꯜꯐ ꯗꯤꯅꯥꯏꯜ ꯑꯁꯤꯅꯆꯤꯡꯕ ꯃꯌꯥꯝꯁꯦ ꯊꯥꯗꯣꯛꯑꯒ ꯑꯩꯈꯣꯏꯅ ꯏꯁꯣꯔꯒꯤ ꯑꯆꯨꯝꯕꯁꯦ ꯄ꯭ꯔꯚꯨꯒꯤ ꯄꯥꯡꯒꯜꯅ ꯏꯟꯗ꯭ꯔꯕꯗꯤ ꯑꯩꯈꯣꯏꯅ ꯃꯁꯤ ꯂꯩꯔꯣꯏꯕ꯫ ꯃꯁꯤ ꯁꯤꯝꯕꯣꯜ ꯌꯥꯝꯅ ꯐꯖꯕꯅꯦ꯫ ꯏꯆꯤꯟ ꯏꯅꯥꯎꯁꯤꯡ, ꯑꯩꯈꯣꯏꯅ ꯃꯁꯤ ꯀꯥꯎꯒꯨꯝꯁꯤ꯫ ꯐꯥꯏꯟ ꯂꯤꯅꯦꯟꯅ ꯃꯍꯥꯛꯀꯤ ꯙꯔꯃ ꯁꯦꯝꯕ, blue linen represents righteousness, blue, scarlet and purple ꯍꯥꯏꯕꯁꯤꯅ ꯔꯣꯌꯦꯜ ꯀꯂꯔꯅꯤꯀꯣ꯫ ꯃꯁꯤꯅ ꯃꯍꯥꯛꯀꯤ ꯑꯆꯨꯝꯕ, ꯃꯍꯥꯛꯀꯤ ꯁꯦꯀ꯭ꯔꯤꯐꯥꯏꯁ, ꯃꯍꯥꯛꯀꯤ ꯅꯤꯡꯊꯧ ꯑꯣꯏꯕꯗꯣ ꯑꯗꯨ ꯈꯪꯅꯩꯌꯦꯕ꯫ ꯃꯊꯪꯗ ꯑꯩꯈꯣꯏ ꯌꯦꯡꯁꯤ, ꯑꯩꯈꯣꯏꯅ ꯒꯦꯠꯁꯦ, ꯒꯦꯠꯇ ꯑꯩꯈꯣꯏꯅ ꯌꯦꯡꯁꯤ꯫ ꯒꯦꯠ ꯑꯁꯤꯗ ꯒꯦꯠ ꯄꯤꯂꯔ ꯀꯌꯥ ꯂꯩ? ꯃꯔꯤ ꯂꯩ ꯍꯥꯏꯕꯅꯤ꯫ ꯒꯦꯠ ꯑꯁꯤ ꯂꯥꯜꯂꯒ ꯑꯩꯈꯣꯏ ꯆꯪꯒꯗꯕꯅꯤ꯫ ꯑꯩꯈꯣꯏ ꯒꯦꯠ ꯑꯁꯤ ꯂꯥꯜꯂꯒ ꯑꯩꯈꯣꯏꯁꯦ ꯏꯁꯣꯔꯒꯤ ꯑꯆꯨꯝꯕ, ꯑꯩꯈꯣꯏꯅ ꯈ꯭ꯔꯤꯁꯇꯁꯦ ꯐꯪꯍꯟꯅꯤꯡꯉꯥꯏꯒꯤ, ꯈ꯭ꯔꯤꯁꯇꯕꯨ ꯐꯪꯍꯟꯅꯤꯡꯉꯥꯏꯒꯤꯗꯃꯛ ꯑꯩꯈꯣꯏꯗ ꯀꯔꯤ ꯃꯔꯨꯑꯣꯏꯕ ꯃꯔꯤ ꯄꯤꯒꯦꯕ? ꯑꯩꯈꯣꯏꯅ ꯂꯥꯏꯔꯤꯛ ꯃꯔꯤ ꯄꯤ, ꯃꯦꯊ꯭ꯌꯨ, ꯃꯥꯔꯛ, ꯂꯨꯛ, ꯖꯣꯟ꯫ ꯑꯗꯨꯅ ꯐꯣꯔ ꯒꯣꯁꯄꯦꯜꯒꯤ ꯕꯨꯛꯁꯦ ꯃꯁꯤꯕꯨ ꯑꯩꯈꯣꯏꯅ ꯔꯤꯄ꯭ꯔꯖꯦꯟ ꯇꯧꯕ ꯌꯥꯏ꯫ ꯅꯝꯕꯔ 4ꯒꯤ ꯌꯥꯝ ꯁꯤꯒꯅꯤꯐꯤꯀꯦꯟ ꯂꯩꯀꯣ꯫ 4ꯒꯤ ꯃꯥꯒꯤ ꯃꯜꯇꯤꯄꯜꯁꯦ ꯑꯩꯈꯣꯏꯅ 4, 4 12, ꯑꯗꯨꯅ 4 4, 4 2 8 ꯂꯩꯔꯦ, 4 4 4 3 12, 4 4 16, ꯑꯗꯨꯃꯥꯏꯅ ꯇꯧꯔꯒ ꯁꯨꯝ ꯌꯦꯡꯕ ꯃꯇꯝꯗ 12 ꯂꯩꯒꯅꯤ꯫ 12ꯀꯤ ꯃꯜꯇꯤꯄꯜꯗꯤ ꯑꯃꯨꯛ 1,44,000ꯒꯤ ꯂꯩꯌꯦꯕ꯫ ꯃꯁꯤ ꯔꯦꯚꯦꯂꯦꯁꯟ 17ꯗ ꯄꯤꯔꯤꯕꯗꯣ, ꯃꯗꯨꯒꯁꯨ ꯌꯥꯝ ꯃꯔꯤ ꯂꯩꯅꯩ ꯍꯥꯏꯕꯁꯦ ꯑꯩꯈꯣꯏꯅ ꯀꯥꯎꯒꯨꯝꯁꯤꯀꯣ꯫ ꯑꯗꯨꯅ ꯃꯊꯪꯗ ꯑꯃꯨꯛ ꯌꯦꯡꯁꯤ꯫ ꯑꯗꯨꯒ ꯒꯦꯠ, ꯑꯩꯈꯣꯏꯅ ꯊꯣꯡ ꯍꯥꯏꯕꯁꯦ, ꯃꯁꯤꯗ ꯌꯥꯎꯔꯤꯕ ꯊꯣꯡꯁꯦ, ꯃꯁꯤꯅꯁꯨ ꯑꯩꯈꯣꯏꯅ ꯈꯪꯉꯦ, ꯈ꯭ꯔꯤꯁꯇꯗꯨꯅꯦꯕ꯫ ꯑꯩꯈꯣꯏꯅ ꯖꯣꯟ 10ꯗ ꯍꯥꯏꯕꯗꯣ, "ꯑꯩꯗꯤ ꯊꯣꯡ ꯑꯗꯨꯅꯤ"꯫ ꯊꯣꯡ ꯑꯗꯨ ꯑꯩꯈꯣꯏꯅ ꯌꯥꯎꯁꯪꯗ ꯆꯪꯅꯕ ꯑꯔꯥꯡ ꯈꯨꯕꯝꯒꯤ ꯊꯣꯡꯗꯨꯗꯤ ꯄ꯭ꯔꯚꯨ ꯖꯤꯁꯨꯅꯤ꯫ ꯖꯣꯟ 14ꯒꯤ 6, "I am the way, the truth and life" ꯍꯥꯏꯕꯁꯦ ꯑꯩꯈꯣꯏꯅ ꯊꯣꯡꯅꯦꯕ꯫ ꯑꯗꯨꯅ ꯄ꯭ꯔꯚꯨ ꯖꯤꯁꯨ ꯈ꯭ꯔꯤꯁꯇꯒꯤ ꯃꯄꯥꯟ, "ꯑꯩꯒꯤ ꯏꯄꯥꯟ ꯅꯠꯇꯅ ꯀꯅꯥꯝꯇ ꯁ꯭ꯋꯔꯒ ꯆꯠꯂꯣꯏ" ꯍꯥꯏꯁꯦ, ꯍꯥꯏꯔꯤꯕ ꯊꯣꯡꯗꯣ ꯐꯥꯎꯔꯒ ꯆꯠꯄꯅꯦꯕ꯫ ꯑꯗꯨꯅ ꯊꯣꯡ ꯍꯥꯏꯕꯁꯤꯅ, ꯒꯦꯠ, ꯊꯣꯡ ꯍꯥꯏꯕꯁꯤꯅ ꯄ꯭ꯔꯚꯨ ꯖꯤꯁꯨ ꯈ꯭ꯔꯤꯁꯇꯅꯦꯕ꯫ ꯑꯩꯈꯣꯏꯒꯤ ꯑꯔꯥꯡ ꯈꯨꯕꯝꯁꯦ only through Christ, ꯈ꯭ꯔꯤꯁꯇꯒꯤ ꯃꯄꯥꯟ ꯈꯛꯇꯅ ꯑꯩꯈꯣꯏꯅ ꯁ꯭ꯋꯔꯒ ꯆꯠꯀꯗꯕꯅꯤ ꯍꯥꯏꯕꯁꯤ ꯅꯈꯣꯏ ꯀꯥꯎꯕꯤꯒꯅꯨꯕ꯫ ꯃꯁꯤ ꯐꯖꯈ꯭ꯔꯕ ꯄꯔꯥꯁꯦ ꯃꯁꯤꯗꯒꯤ ꯑꯩꯈꯣꯏꯅ ꯐꯪꯕ ꯉꯝꯃꯤ꯫ ꯑꯗꯨꯒ ꯀꯣꯔꯠ ꯍꯦꯡꯒꯤꯡꯁꯦ ꯑꯩꯈꯣꯏ ꯑꯃꯨꯛ ꯌꯦꯡꯁꯦ꯫ ꯍꯥꯏꯔꯤꯕ ꯀꯣꯠꯁꯦ ꯉꯁꯥꯏ ꯑꯩꯈꯣꯏꯅ ꯄꯥꯈ꯭ꯔꯦꯀꯣ꯫ ꯍꯥꯏꯔꯤꯕ ꯍꯦꯡꯒꯤꯡꯁꯦ ꯐꯥꯏꯟ ꯇ꯭ꯋꯤꯟ ꯂꯤꯅꯦꯟꯅꯤ꯫ ꯑꯩꯈꯣꯏꯅ ꯑꯦꯛꯁꯣꯗꯁ 38ꯀꯤ 16, 27ꯒꯤ 18 ꯑꯩꯈꯣꯏꯅ ꯄꯥꯕ ꯃꯇꯝꯗ ꯐꯪꯒꯅꯤ꯫ ꯑꯗꯨꯅ ꯂꯤꯅꯦꯟ ꯍꯥꯏꯕꯁꯤꯁꯨ ꯑꯩꯈꯣꯏꯅ ꯀꯔꯤꯅꯣ ꯍꯥꯏꯕ ꯃꯇꯝꯗ ꯑꯩꯈꯣꯏꯅ ꯈꯪꯉꯦ, ꯃꯁꯤ ꯈ꯭ꯔꯤꯁꯇꯒꯤ ꯙꯔꯃ ꯆꯦꯟꯕꯕꯨ ꯈꯪꯅꯩ ꯍꯥꯏꯕꯁꯦ꯫ ꯁꯤꯗ ꯌꯥꯟꯗꯔꯤꯕ ꯂꯤꯅꯦꯟ ꯐꯤ ꯑꯁꯤꯅ ꯈ꯭ꯔꯤꯁꯇꯒꯤ ꯙꯔꯃ ꯆꯦꯟꯕꯕꯨ ꯈꯪꯅꯩꯌꯦꯕ꯫ ꯃꯁꯤ ꯑꯩꯈꯣꯏꯅ ꯈꯪꯅꯩ꯫ ꯍꯥꯏꯔꯤꯕ ꯙꯔꯃ ꯆꯦꯟꯕꯁꯦ ꯑꯩꯈꯣꯏꯗ ꯄꯤꯕꯤꯈ꯭ꯔꯦꯕ꯫ ꯈꯪꯉꯦꯀꯣ? ꯃꯁꯤꯒꯤ ꯙꯔꯃ ꯆꯦꯟꯕ ꯑꯁꯦ ꯈ꯭ꯔꯤꯁꯇꯗꯒꯤ ꯑꯩꯈꯣꯏꯅ ꯐꯪꯕꯅꯤ, ꯄꯩꯁꯥ ꯌꯥꯎꯗꯅ꯫ ꯑꯥꯏꯖꯥꯌꯥ 55ꯀꯤ 1, 52ꯒꯤ 3ꯗ ꯄꯩꯁꯥ ꯌꯥꯎꯗꯅ ꯑꯩꯈꯣꯏꯒꯤꯗꯃꯛ ꯄꯤꯕꯤꯈ꯭ꯔꯕꯅꯦꯕ꯫ ꯔꯦꯚꯦꯂꯦꯁꯟ 7:14ꯒꯤ ꯃꯇꯨꯡ ꯏꯟꯅ ꯈ꯭ꯔꯤꯁꯇꯒꯤ ꯏꯗ ꯑꯩꯈꯣꯏꯁꯦ ꯆꯥꯝꯊꯣꯛꯈ꯭ꯔꯕꯅꯦ, ꯉꯧꯍꯟꯈ꯭ꯔꯕꯅꯦꯕ꯫ ꯃꯗꯨꯒꯤ ꯁꯤꯝꯕꯣꯜ ꯑꯗꯣ ꯃꯁꯤꯗ ꯎꯔꯤꯕꯁꯤꯅꯤ, ꯑꯁꯤꯅ ꯇꯥꯛꯂꯤꯕꯅꯦꯕ꯫ ꯑꯩꯈꯣꯏꯅ ꯃꯥꯒꯤ ꯌꯥꯟꯗꯔꯤꯕ ꯐꯤꯁꯤꯡ ꯑꯁꯤꯅ ꯃꯁꯤꯅ ꯇꯥꯛꯏꯕꯅꯤ ꯍꯥꯏꯕꯁꯦ ꯀꯥꯎꯒꯨꯝꯁꯤ꯫ ꯃꯊꯪꯗ ꯑꯃꯨꯛ ꯆꯪꯁꯤꯜꯂꯁꯦ ꯑꯩꯈꯣꯏꯅ ꯄꯤꯂꯔ ꯀꯣ꯫ ꯄꯤꯂꯔꯁꯤꯒꯤ ꯁꯤꯝꯕꯣꯜꯁꯦ ꯀꯩꯅꯣ? ꯔꯦꯚꯦꯂꯦꯁꯟ 3ꯒꯤ 10, ꯄꯤꯂꯔ 60 ꯂꯩꯕꯅꯤꯀꯣ, 60 ꯂꯩ꯫ ꯑꯗꯨꯕꯨ ꯄꯤꯂꯔꯁꯤꯒꯤ ꯁꯤꯝꯕꯣꯜꯗꯤ ꯀꯩꯅꯣ ꯍꯥꯏꯕ ꯃꯇꯝꯗ ꯔꯦꯚꯦꯂꯦꯁꯟ 3:10ꯗ ꯍꯥꯏ, "Him that overcome I will make a pillar in the temple of my God" ꯍꯥꯏ꯫ ꯑꯩꯒꯤ ꯏꯁꯣꯔꯒꯤ ꯂꯥꯏꯁꯪꯗ ꯑꯩ ꯄꯤꯂꯔ ꯑꯃ ꯑꯣꯏꯍꯟꯒꯅꯤ ꯍꯥꯏꯕꯅꯤ꯫ ꯃꯁꯤꯗ ꯄꯜꯂꯤꯕ ꯄꯤꯂꯔꯁꯦ ꯏꯁꯣꯔꯒꯤ ꯃꯤꯁꯤꯡꯅꯦ꯫ ꯏꯁꯣꯔꯅ ꯀꯟꯕꯤꯈ꯭ꯔꯕ ꯃꯤꯁꯤꯡ ꯑꯗꯣ ꯏꯁꯣꯔꯒꯤ ꯌꯨꯝꯕꯤ ꯑꯃꯃꯝ ꯑꯣꯏꯒꯅꯦꯕ꯫ ꯁꯔꯒꯗ ꯏꯁꯣꯔꯒꯤ ꯂꯥꯏꯁꯪꯗ ꯌꯨꯝꯕꯤ ꯑꯃꯃꯝ ꯑꯣꯏꯒꯅꯤ ꯍꯥꯏꯕꯗꯨ ꯃꯗꯨꯒꯤ ꯁꯤꯝꯕꯣꯜꯅꯤ꯫ ꯃꯁꯤꯅ ꯑꯩꯈꯣꯏꯅꯤ꯫ ꯃꯁꯤꯕꯨ ꯑꯩꯈꯣꯏꯅ ꯈꯪꯅꯩ꯫ ꯑꯩꯈꯣꯏ ꯃꯊꯪꯗ ꯑꯃꯨꯛ ꯌꯦꯡꯁꯤꯀꯣ꯫ ꯑꯩ ꯂꯣꯏꯁꯤꯟꯅꯕ ꯍꯣꯠꯅꯔꯛꯀꯦ, ꯏꯆꯤꯟ ꯏꯅꯥꯎꯁꯤꯡ꯫ ꯑꯔꯣꯏꯕꯗ ꯃꯁꯤꯗ ꯁꯤꯖꯤꯟꯅꯔꯤꯕ ꯃꯦꯇꯜꯁꯤꯡ, ꯁꯅꯥ, ꯂꯨꯄꯥ, ꯕ꯭ꯔꯥꯁ ꯍꯥꯏ, ꯃꯈꯜ ꯑꯍꯨꯝꯁꯦ ꯈꯛ ꯁꯤꯖꯤꯟꯅꯩꯕ, ꯑꯇꯣꯞꯄꯗꯤ ꯁꯤꯖꯤꯟꯅꯗꯦ꯫ ꯍꯥꯏꯔꯤꯕꯁꯤꯒꯤ ꯃꯥꯒꯤ ꯁꯤꯝꯕꯣꯜꯁꯤ ꯀꯔꯤꯒꯤꯅꯣ, ꯀꯔꯤꯒꯤꯗꯃꯛ ꯃꯁꯤ ꯈꯛꯇꯪ ꯁꯤꯖꯤꯟꯅꯧ ꯍꯥꯏꯔꯤꯕꯅꯣ ꯍꯥꯏꯕꯁꯦ, ꯒꯣꯜ ꯍꯥꯏꯕꯁꯦ ꯖꯣꯕ 23ꯒꯤ 10ꯗ ꯍꯥꯏ, ꯑꯩꯁꯦꯀꯣ ꯆꯥꯡꯌꯦꯡ ꯌꯦꯡꯂꯕ ꯃꯇꯨꯡꯗ ꯁꯅꯥꯒꯨꯝꯅ ꯑꯣꯏꯔꯛꯀꯅꯤ ꯍꯥꯏ꯫ ꯇ꯭ꯔꯥꯏ ꯇꯧꯔꯕ ꯃꯇꯨꯡꯗ, ꯆꯥꯡꯌꯦꯡ ꯂꯧꯔꯕ ꯃꯇꯨꯡꯗ, ꯃꯩꯗ ꯏꯜꯂꯕ ꯃꯇꯨꯡꯗ ꯁꯅꯥꯒꯨꯝꯅ ꯑꯣꯏꯔꯛꯀꯅꯤ ꯍꯥꯏ꯫ ꯑꯥꯏꯖꯥꯌꯥ 13ꯒꯤ 12ꯇꯁꯨ ꯍꯥꯏꯀꯣ, ꯃꯤ ꯑꯃꯁꯦ ꯑꯣꯐꯤꯔꯒꯤ ꯁꯅꯥꯗꯒꯤꯀꯣ, ꯁꯅꯥ ꯂꯤꯛ ꯃꯔꯤꯛꯇꯒꯤ ꯍꯦꯟꯅ ꯑꯩꯅ ꯃꯃꯜ ꯌꯥꯝꯅ ꯁꯦꯝꯒꯅꯤ ꯍꯥꯏꯕꯅꯤ, ꯑꯩꯅ ꯁꯦꯝꯒꯅꯤ ꯍꯥꯏꯕꯅꯤ꯫ ꯃꯤꯁꯦ ꯑꯩꯈꯣꯏꯅ ꯇ꯭ꯔꯥꯌꯦꯜ ꯇꯦꯝꯇꯦꯁꯟ ꯇꯧꯔꯕ ꯃꯇꯨꯡꯗ ꯑꯩꯈꯣꯏꯒꯤ, ꯃꯁꯤꯗ ꯃꯔꯨ ꯑꯣꯏꯅ ꯍꯥꯏꯕꯗꯤ ꯒꯣꯜꯅ ꯔꯤꯄ꯭ꯔꯖꯦꯟ ꯇꯧꯔꯤꯁꯦ ꯂꯝꯆꯠ ꯍꯥꯏꯕꯅꯤ, ꯑꯐꯕ ꯂꯝꯆꯠ ꯍꯥꯏꯕꯗꯨꯅꯤ꯫ ꯔꯦꯚꯦꯂꯦꯁꯟ 3ꯒꯤ 18ꯒꯤ ꯃꯇꯨꯡ ꯏꯟꯅꯗꯤ, "I counsel thee to buy of me gold tried in the fire." ꯃꯩꯗ ꯏꯛꯊꯣꯛꯂꯕ ꯁꯅꯥ ꯑꯩꯉꯣꯟꯗꯒꯤ ꯂꯩꯌꯨ ꯍꯥꯏ꯫ ꯃꯁꯤꯅ ꯍꯥꯏꯔꯤꯕ, ꯃꯁꯤꯗ ꯄꯜꯂꯤꯕ ꯒꯣꯜꯗꯤ ꯊꯥꯖꯕ, ꯐꯦꯠ ꯍꯥꯏꯕꯗꯨꯅꯦꯕ꯫ ꯑꯩꯈꯣꯏ ꯊꯥꯖꯕꯁꯦ ꯀꯔꯤꯅ ꯆꯥꯡꯌꯦꯡ ꯇꯧꯏ? ꯑꯩꯈꯣꯏꯅ ꯑꯣꯠ ꯅꯩꯕ, ꯑꯁꯤꯒꯨꯝꯕ ꯃꯌꯥꯝ ꯊꯦꯡꯅꯔꯕ ꯃꯇꯨꯡꯗ ꯑꯩꯈꯣꯏꯒꯤ ꯊꯥꯖꯕꯁꯦ ꯑꯩꯈꯣꯏꯅ ꯂꯦꯞꯄꯦꯕ꯫ ꯑꯩꯈꯣꯏꯒꯤ ꯊꯥꯖꯕꯒꯤ ꯆꯥꯡ, ꯑꯁꯦꯡꯕ ꯊꯥꯖꯕꯁꯦ ꯃꯗꯨꯗ ꯐꯪꯉꯦꯕ꯫ ꯑꯊꯦꯝꯕ ꯌꯥꯎꯗ꯭ꯔꯕ, ꯑꯩꯈꯣꯏꯗ ꯑꯣꯠ ꯅꯩꯕ ꯌꯥꯎꯗ꯭ꯔꯕ, ꯄ꯭ꯔꯚꯨꯒꯤ ꯃꯤꯡꯗ ꯑꯋꯥ ꯅꯨꯡ ꯐꯪꯗ꯭ꯔꯕ ꯑꯩꯈꯣꯏꯗ ꯊꯥꯖꯕꯁꯦ ꯆꯦꯜꯂꯣꯏ꯫ ꯑꯩꯈꯣꯏꯅ ꯑꯣꯠ ꯅꯩꯔꯕ ꯃꯇꯨꯡꯗ ꯊꯥꯖꯕ ꯆꯦꯜꯂꯦ꯫ ꯑꯗꯨꯅ ꯁꯤꯗ ꯄꯜꯂꯤꯕ ꯒꯣꯜꯅ ꯔꯤꯄ꯭ꯔꯖꯦꯟ ꯇꯧꯔꯤꯁꯦ ꯑꯆꯦꯠꯄ ꯊꯥꯖꯕ, ꯑꯩꯈꯣꯏ ꯆꯥꯡꯌꯦꯡ ꯇꯧꯔꯕ ꯃꯇꯨꯡꯗ ꯐꯪꯂꯤꯕ ꯊꯥꯖꯕ ꯑꯗꯨꯅ ꯐꯪꯍꯜꯂꯤꯕ ꯙꯔꯃ ꯆꯦꯟꯕ ꯑꯗꯨꯕꯨꯅꯦꯕ꯫ ꯑꯩꯈꯣꯏꯒꯤ ꯑꯐꯕ ꯂꯝꯆꯠ, ꯈ꯭ꯔꯤꯁꯇꯒ ꯃꯥꯟꯅꯕ ꯂꯝꯆꯠ, ꯈ꯭ꯔꯤꯁꯇꯒꯤ ꯂꯝꯆꯠꯇꯣ, ꯃꯗꯨꯕꯨ ꯑꯩꯈꯣꯏꯅ ꯒꯣꯜ ꯑꯁꯤꯅ ꯈꯪꯅꯩ꯫ ꯍꯌꯦꯡ ꯏꯁꯣꯔꯒꯤ ꯁꯍꯔꯗ ꯆꯠꯄ ꯃꯇꯝꯗ ꯁꯅꯥ ꯉꯥꯛꯇꯅꯤ, ꯁꯅꯥꯅ ꯂꯣꯏꯅ ꯁꯥꯕꯅꯤ꯫ ꯀꯔꯤꯒꯤꯗꯃꯛꯇꯅꯣ? ꯃꯁꯤ ꯏꯁꯣꯔꯒꯤ, ꯑꯩꯈꯣꯏꯒꯤ ꯂꯝꯆꯠ, ꯈ꯭ꯔꯤꯁꯇꯥꯟ ꯑꯃꯒꯤ ꯂꯝꯆꯠꯁꯦ ꯀꯅꯥꯅ ꯁꯦꯝꯃꯤ? ꯄ꯭ꯔꯚꯨ ꯖꯤꯁꯨ ꯈ꯭ꯔꯤꯁꯇꯒꯤ ꯂꯝꯆꯠꯇ ꯁꯦꯝꯕꯅꯤ ꯍꯥꯏꯕꯁꯦ ꯑꯩꯈꯣꯏꯅ ꯀꯥꯎꯒꯨꯝꯁꯤ꯫ ꯃꯦꯊ꯭ꯌꯨ 7ꯒꯤ 21 ꯀꯣ, ꯃꯁꯤꯗ 7ꯒꯤ 21ꯗ ꯅꯈꯣꯏꯅ ꯐꯪꯒꯅꯤ꯫ ꯑꯩꯈꯣꯏꯒꯤ ꯃꯁꯤꯗ ꯂꯩꯈ꯭ꯔꯦ꯫ ꯑꯩꯈꯣꯏꯅ ꯅꯨꯡꯖꯥꯎꯗ ꯁꯥꯕ, ꯑꯩꯈꯣꯏꯒꯤ ꯌꯨꯝꯁꯦ ꯅꯨꯡꯖꯥꯎꯗ ꯁꯥꯕ ꯌꯨꯝꯗꯨꯅꯤ, ꯅꯣꯡꯂꯩ ꯅꯨꯡꯁꯤꯠ ꯂꯥꯛꯄ ꯃꯇꯝꯗ ꯀꯤꯟꯊꯕ ꯉꯝꯃꯣꯏ, ꯂꯩꯉꯣꯏꯗ ꯁꯥꯕꯗꯤ ꯀꯤꯟꯊꯒꯅꯤꯅ ꯍꯥꯏꯅ ꯇꯥꯛꯄꯤꯔꯤꯕꯗꯣ ꯃꯗꯨꯅꯦꯕ꯫ ꯃꯊꯪꯗ ꯂꯨꯄꯥ ꯑꯃꯨꯛ ꯌꯦꯡꯁꯦ꯫ ꯂꯨꯄꯥꯁꯦ ꯀꯔꯤꯗ ꯁꯤꯖꯤꯟꯅꯩ? ꯑꯦꯛꯁꯣꯗꯁ 30ꯒꯤ 11 ꯇꯨ 16 ꯅꯈꯣꯏꯅ ꯄꯥꯕꯤꯔꯣ꯫ ꯃꯁꯤꯗ ꯍꯥꯏꯕ ꯃꯇꯝꯗ ꯃꯤꯄꯨꯝ ꯈꯨꯗꯤꯡꯃꯛ, ꯏꯖꯔꯦꯜꯗꯒꯤ ꯂꯥꯛꯈ꯭ꯔꯕ ꯃꯤꯄꯨꯝ ꯈꯨꯗꯤꯡꯃꯛꯇꯣ ꯏꯁꯣꯔꯅ ꯃꯈꯣꯏꯕꯨ ꯏꯖꯤꯞꯇꯒꯤ ꯀꯟꯕꯤꯕꯒꯤ ꯃꯃꯜ ꯑꯣꯏꯅꯀꯣ, ꯍꯥꯞ ꯁꯦꯀꯦꯜ ꯑꯃꯃꯝ ꯄꯤꯒꯅꯦꯕ, ꯂꯨꯄꯥꯒꯤ ꯁꯦꯀꯦꯜ ꯑꯃꯃꯝ ꯄꯤꯒꯅꯦꯕ꯫ ꯃꯁꯤꯗ ꯁꯤꯜꯚꯔ ꯍꯥꯏꯕꯁꯤꯅ ꯇꯧꯔꯤꯁꯦ ꯑꯩꯈꯣꯏꯒꯤ ꯔꯤꯗꯦꯝꯁꯟ ꯄ꯭ꯔꯥꯏꯁ, ꯑꯩꯈꯣꯏꯕꯨ ꯀꯟꯕꯤꯕꯒꯤ ꯃꯃꯜ ꯑꯗꯨꯕꯨꯅꯦꯕ꯫ ꯑꯗꯣ ꯍꯥꯏꯔꯤꯕꯁꯦ ꯃꯁꯤꯗ ꯂꯥꯏꯔꯕ ꯍꯥꯏꯕ ꯂꯩꯇꯦ, ꯏꯅꯥꯛ ꯈꯨꯟꯕ ꯍꯥꯏꯕ ꯂꯩꯇꯦ, ꯆꯞ ꯃꯥꯟꯅꯅ ꯂꯥꯏꯔꯕꯁꯤꯅ ꯋꯥꯠꯅ ꯄꯤꯕ ꯌꯥꯔꯣꯏ, ꯏꯅꯥꯛ ꯈꯨꯟꯕꯅꯁꯨ ꯍꯦꯟꯅ ꯄꯤꯕ ꯌꯥꯔꯣꯏꯕ꯫ ꯃꯁꯤꯅꯤꯀꯣ꯫ ꯑꯗꯣ ꯍꯥꯏꯔꯤꯕꯁꯦ ꯃꯁꯤꯒꯤ ꯃꯃꯜꯅꯤ꯫ ꯑꯗꯨꯕꯨ ꯇꯁꯦꯡꯕꯒꯤꯗꯤ ꯑꯩꯈꯣꯏꯒꯤ ꯑꯔꯥꯡ ꯈꯨꯕꯝꯒꯤ ꯃꯃꯜ ꯍꯥꯏꯕꯁꯤꯗꯤ ꯄ꯭ꯔꯚꯨ ꯖꯤꯁꯨ ꯈ꯭ꯔꯤꯁꯇꯅ ꯀ꯭ꯔꯣꯁꯇ ꯄꯤꯕꯤꯈ꯭ꯔꯕꯅꯤ꯫ ꯃꯁꯤꯀꯣ, ꯃꯥꯒꯤ ꯄꯤꯕꯤꯈꯤꯕ ꯃꯃꯜꯅꯤꯀꯣ, ꯄ꯭ꯔꯚꯨ ꯖꯤꯁꯨ ꯈ꯭ꯔꯤꯁꯇꯒꯤ ꯏꯅ ꯄꯤꯕꯤꯈ꯭ꯔꯕꯅꯦ꯫ ꯃꯁꯤ ꯑꯩꯈꯣꯏꯅ ꯀꯥꯎꯒꯨꯝꯁꯤ꯫ ꯑꯗꯨꯅ ꯁꯤꯜꯚꯔꯁꯤꯅ ꯔꯤꯄ꯭ꯔꯖꯦꯟ ꯇꯧꯔꯤꯁꯤ ꯑꯩꯈꯣꯏꯒꯤ ꯄꯥꯞꯇꯒꯤ ꯑꯩꯈꯣꯏꯒꯤ ꯂꯩꯕꯤꯈꯤꯕ, ꯑꯔꯥꯡ ꯈꯨꯕꯝ ꯐꯪꯅꯤꯡꯉꯥꯏꯒꯤꯗꯃꯛ ꯂꯩꯕꯤꯈꯤꯕ ꯃꯃꯜ ꯑꯗꯣ, ꯃꯃꯜꯒꯤ ꯚꯦꯂꯨ ꯑꯗꯨꯕꯨ ꯑꯩꯈꯣꯏꯅ ꯁꯤꯜꯚꯔ ꯍꯥꯏꯕꯁꯤꯅ ꯔꯤꯄ꯭ꯔꯖꯦꯟ ꯇꯧꯏ ꯍꯥꯏꯕ ꯈꯪꯅ꯫ ꯕ꯭ꯔꯥꯁ ꯅꯠꯇ꯭ꯔꯒ ꯕ꯭ꯔꯣꯟꯖ ꯍꯥꯏꯕꯁꯤ ꯈꯪꯅꯩ꯫ ꯕ꯭ꯔꯥꯁ ꯍꯥꯏꯁꯤꯅ ꯀꯔꯤꯕꯨ ꯈꯪꯅꯩ ꯍꯥꯏꯕ ꯃꯇꯝꯗ, ꯃꯁꯤꯗ ꯑꯩꯈꯣꯏꯅ ꯗ꯭ꯌꯨꯇꯦꯔꯣꯅꯣꯃꯤ 33ꯒꯤ 25ꯇ ꯍꯥꯏꯀꯣ, "Thy shoes shall be iron", ꯑꯁꯔꯒꯤ ꯃꯔꯝꯗ ꯍꯥꯏꯀꯣ, "brass, and thy days so shall thy strength be." ꯑꯗꯨꯅ ꯅꯪꯒꯤ ꯅꯨꯃꯤꯠ ꯂꯥꯛꯄꯒꯨꯝꯅ ꯅꯪꯒꯤ ꯄꯥꯡꯒꯜ ꯑꯣꯏꯒꯅꯤ꯫ ꯕ꯭ꯔꯥꯁ ꯍꯥꯏꯕꯁꯤꯅ ꯍꯥꯏꯁꯦ ꯄꯥꯡꯒꯜ ꯀꯟꯕ, ꯁ꯭ꯇꯦꯕꯤꯂꯤꯇꯤ, ꯆꯞ ꯆꯥꯅ ꯂꯦꯞꯇꯨꯅ ꯂꯩꯕ, ꯈꯥꯡꯕ ꯀꯟꯕ, ꯑꯗꯨꯒ ꯚꯤꯛꯇꯣꯔꯤ ꯊ꯭ꯔꯨ ꯁꯐꯔꯤꯡ, ꯑꯋꯥ ꯑꯅꯥꯒꯤ ꯃꯄꯥꯟꯅ ꯑꯩꯈꯣꯏꯅ ꯖꯣꯏ ꯉꯝꯕ, ꯑꯗꯨꯕꯨ ꯑꯩꯈꯣꯏꯅ ꯕ꯭ꯔꯥꯁ ꯍꯥꯏꯕꯁꯤꯅ ꯈꯜꯂꯦꯕ꯫ ꯑꯁꯤꯅ ꯈꯪꯅꯩ, ꯑꯀꯟꯕꯕꯨ ꯈꯪꯅꯩ꯫ ꯃꯁꯤꯅ ꯑꯩꯈꯣꯏꯅ ꯌꯦꯡꯉꯨ, ꯖꯦꯀꯥꯔꯤꯌꯥꯗꯁꯨ ꯈ꯭ꯔꯥꯏꯁꯇ ꯕ꯭ꯔꯥꯟꯁ ꯍꯥꯏꯁꯦ, ꯑꯗꯨꯅ ꯆꯦꯔꯣꯠ ꯃꯔꯤ, ꯑꯩꯒꯨꯝ ꯃꯔꯤ, by four cherub coming out from between two mountains of brass, ꯕ꯭ꯔꯥꯁꯀꯤ ꯆꯤꯡ ꯑꯅꯤꯒꯤ ꯀꯥꯔꯛꯇꯒꯤ ꯊꯣꯛꯂꯛꯄ ꯑꯣꯏꯅ ꯃꯁꯤ ꯖꯦꯀꯥꯔꯤꯌꯥꯒꯤ 6ꯀꯤ 1 ꯑꯗꯨꯒ 12ꯇ ꯔꯤꯄ꯭ꯔꯖꯦꯟ ꯇꯧꯋꯦꯕ꯫ ꯑꯗꯨꯅ ꯃꯁꯤꯅ ꯇꯥꯛꯏꯕꯗꯤ ꯕ꯭ꯔꯥꯁ ꯍꯥꯏꯁꯤꯅ ꯄ꯭ꯔꯖꯦꯟ ꯇꯧꯔꯤꯕꯗꯤ ꯄꯥꯡꯒꯜ, ꯈ꯭ꯔꯤꯁꯇꯒꯤ ꯄꯥꯡꯒꯜ, ꯁ꯭ꯇꯦꯕꯤꯂꯤꯇꯤ, ꯍꯥꯏꯗꯤ ꯆꯞ ꯌꯨꯡꯅ ꯃꯔꯥ ꯆꯦꯠꯅ ꯂꯩꯕ, ꯈꯥꯡꯕ ꯀꯟꯕ, ꯑꯗꯨꯒ ꯖꯣꯏ ꯑꯣꯏꯕꯗꯣ, ꯑꯋꯥ ꯑꯅꯥꯒꯤ ꯃꯄꯥꯟꯅ ꯖꯣꯏ ꯑꯣꯏꯕꯗꯨꯅꯦꯕ꯫ ꯄ꯭ꯔꯚꯨꯅ ꯂꯣꯏꯅ ꯃꯁꯤ ꯄ꯭ꯔꯚꯨꯗ ꯊꯨꯡꯈꯤ꯫ ꯑꯗꯨꯒꯨꯝꯅ ꯑꯩꯈꯣꯏꯁꯨ ꯈ꯭ꯔꯤꯁꯇꯥꯟ ꯑꯣꯏꯕ ꯑꯩꯈꯣꯏꯁꯨ ꯄ꯭ꯔꯚꯨꯒꯤ ꯃꯄꯥꯟꯅ ꯑꯩꯈꯣꯏꯅ ꯄꯥꯡꯒꯜ ꯀꯟꯒꯗꯕꯅꯦꯕ꯫ ꯑꯩꯈꯣꯏꯅ ꯆꯞ ꯌꯨꯡꯅ ꯑꯩꯈꯣꯏꯅ ꯑꯩꯈꯣꯏꯒꯤ ꯊꯥꯖꯕꯁꯤꯗ ꯆꯦꯠꯅ ꯂꯦꯞꯇꯨꯅ ꯂꯩꯒꯗꯕꯅꯦ, ꯈꯥꯡꯕ ꯀꯟꯒꯗꯕꯅꯦ꯫ ꯑꯗꯨꯒ ꯑꯋꯥ ꯑꯅꯥꯒꯤ ꯃꯄꯥꯟꯅ ꯑꯩꯈꯣꯏꯅ ꯄꯥꯝ ꯈꯨꯗꯤꯡꯃꯛꯁꯦ ꯑꯩꯈꯣꯏꯅ ꯈꯨꯗꯨꯝ ꯆꯟꯒꯗꯕꯅꯤ꯫ ꯃꯁꯤꯒꯤ ꯄꯔꯥꯁꯤꯡ ꯑꯗꯣ ꯑꯩꯈꯣꯏꯅ ꯉꯁꯤꯒꯤ ꯀꯣꯠ ꯍꯥꯏꯕ ꯑꯁꯤꯗꯒꯤ ꯑꯩꯈꯣꯏꯅ ꯈꯪꯉꯦꯕ, ꯏꯆꯤꯟ ꯏꯅꯥꯎꯁꯥ꯫ ꯑꯗꯨꯅ ꯑꯩꯈꯣꯏꯅ ꯀꯣꯠ, ꯃꯊꯪꯒꯤ ꯅꯨꯃꯤꯠꯇ ꯀꯣꯠ ꯑꯁꯤ ꯐꯥꯎꯔꯒ, ꯊꯣꯡꯗꯨ ꯐꯥꯎꯔꯒ ꯑꯩꯈꯣꯏꯅ ꯆꯪꯂꯒꯅꯤ꯫ ꯃꯁꯤꯒꯤ ꯃꯅꯨꯡꯗ ꯀꯔꯤ ꯀꯔꯤ ꯐꯔꯅꯤꯆꯔ ꯂꯩ, ꯑꯗꯨꯒ ꯃꯥꯒꯤ ꯁꯦꯡꯆꯨꯔꯤꯒꯤ ꯉꯁꯥꯏꯒꯤ ꯍꯣꯂꯤ ꯄ꯭ꯂꯦꯁ, ꯃꯣꯁ ꯍꯣꯂꯤ ꯄ꯭ꯂꯦꯁ ꯂꯩ, ꯃꯁꯤꯗ ꯀꯔꯤ ꯀꯔꯤꯅ ꯈꯪꯉꯤ, ꯃꯥꯒꯤ ꯈꯟꯅꯕ ꯄꯔꯗꯥꯁꯤꯡ, ꯀꯔꯇꯦꯟꯁꯤꯡ, ꯑꯗꯨꯒꯤ ꯃꯔꯝꯗ ꯑꯩꯈꯣꯏꯅ ꯑꯃꯨꯛ ꯃꯊꯪꯗ ꯅꯩꯅꯔꯁꯤ꯫ ꯏꯆꯤꯟ ꯏꯅꯥꯎꯁꯤꯡ, ꯅꯈꯣꯏ ꯐꯖꯅ ꯄꯥꯕꯤꯌꯨ, ꯑꯩꯈꯣꯏꯅ ꯑꯆꯨꯝꯕꯗꯣ ꯐꯖꯅ ꯈꯪꯕ ꯉꯝꯒꯅꯤ꯫ ꯑꯗꯨꯅ ꯑꯩꯈꯣꯏꯒꯤ ꯑꯔꯥꯡ ꯈꯨꯕꯝ ꯍꯥꯏꯕꯁꯦ ꯄ꯭ꯔꯚꯨ ꯖꯤꯁꯨ ꯈ꯭ꯔꯤꯁꯇꯒꯤ ꯃꯄꯥꯟꯅꯤ, ꯃꯍꯥꯛꯅ ꯑꯩꯈꯣꯏꯒꯤ ꯊꯣꯡꯅꯤ, ꯃꯍꯥꯛꯅ ꯑꯩꯈꯣꯏꯒꯤ ꯀꯣꯠꯅꯤ ꯍꯥꯏꯕꯁꯦ ꯀꯥꯎꯒꯨꯝꯁꯤ꯫ ꯁꯦꯡꯆꯨꯔꯤ ꯍꯥꯏꯕꯁꯤꯅ ꯄꯨꯝꯅꯃꯛ ꯈ꯭ꯔꯤꯁꯇꯒꯤ ꯃꯔꯝꯗ ꯂꯣꯏꯅꯃꯛ ꯃꯔꯝꯗ ꯁꯦꯡꯆꯨꯔꯤ ꯑꯁꯤꯅ ꯍꯥꯏꯔꯤꯕꯅꯤ ꯍꯥꯏꯕꯁꯤꯅꯤ꯫ ꯈꯪꯅꯤꯡꯕ ꯂꯩꯔꯒꯗꯤ ꯅꯈꯣꯏꯅ ꯍꯪꯕꯤꯔꯛꯎ꯫ ꯇꯥꯕꯤꯔꯤꯕ ꯈꯨꯗꯤꯡꯗ ꯏꯁꯣꯔꯅ ꯕꯣꯔ ꯄꯤꯕ ꯑꯣꯏꯁꯅꯨ꯫ ꯄ꯭ꯔꯥꯊꯅꯥ ꯇꯧꯁꯦ꯫ ꯁ꯭ꯋꯔꯒꯗ ꯂꯩꯕ ꯏꯄꯥ, ꯌꯥꯝ ꯊꯥꯒꯠꯆꯔꯤ꯫ ꯑꯩꯈꯣꯏꯅ ꯍꯧꯖꯤꯛ ꯀꯣꯠꯀꯤ ꯃꯔꯝꯗ ꯈꯔ ꯅꯩꯅꯈ꯭ꯔꯦ꯫ ꯑꯩꯈꯣꯏꯅ ꯅꯩꯅꯈ꯭ꯔꯕ ꯈꯨꯗꯤꯡꯃꯛꯇ ꯀꯥꯎꯍꯟꯕꯤꯒꯅꯨ꯫ ꯑꯩꯈꯣꯏꯒꯤ ꯊꯃꯣꯏꯗ ꯇꯝꯕꯤꯌꯨ꯫ ꯍꯦꯟꯅ ꯍꯦꯟꯅ ꯅꯅꯥꯛꯇ ꯁꯨꯝ ꯈꯪꯍꯟꯕꯤꯌꯨ꯫ ꯄ꯭ꯔꯚꯨꯒꯤ ꯃꯤꯡꯗ ꯈꯨꯔꯨꯝꯖꯔꯤ꯫ ꯑꯥꯃꯦꯟ꯫